ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯅꯥꯊꯣꯏ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯇꯥꯎ, ꯏꯇꯥꯎ, ꯑꯣ ꯏꯇꯥꯎ ꯃꯨꯈꯥꯏ! ꯃꯨꯈꯥꯏ ꯏꯪꯈꯣꯜ ꯑꯀꯣꯏꯕꯗꯨ ꯁꯟ ꯊꯥꯗꯣꯛꯅꯕ ꯃꯇꯝ ꯑꯣꯏꯕꯅ ꯁꯟ ꯌꯥꯝꯅ ꯆꯪꯉꯤ ꯍꯥꯏꯗꯅ ꯃꯄꯥꯒ ꯁꯝꯕꯜ ꯈꯥꯔꯝꯕꯗꯨ ꯃꯇꯥꯎ ꯆꯂꯥꯝꯕꯅ ꯀꯧꯔꯛꯄꯗꯨ ꯇꯥꯕꯗ ꯈꯨꯝꯂꯛꯏ꯫ ꯑꯣ ꯏꯇꯥꯎ ꯆꯂꯥꯝꯕ, ꯑꯩ ꯁꯝꯕꯜ ꯈꯥꯔꯤꯌꯦ꯫ ꯑꯩꯈꯣꯏ ꯄꯥꯕꯒ ꯃꯈꯥꯔꯣꯝꯗ ꯂꯥꯛꯑꯣ ꯏꯇꯥꯎ꯫ ꯍꯣꯏ, ꯍꯣꯏ, ꯂꯥꯛꯑꯒꯦ ꯏꯇꯥꯎ꯫ ꯏꯁ, ꯑꯩꯅꯗꯤ ꯈꯅꯥꯎꯒꯁꯦ ꯈꯔ ꯀꯪꯕ ꯃꯈꯩ ꯁꯨꯃꯥꯡꯗ ꯂꯦꯞꯄꯒ ꯅꯪ ꯀꯧꯔꯤ ꯏꯇꯥꯎ꯫ ꯑꯗꯨꯒ ꯅꯪꯅ ꯁꯤꯗ ꯁꯝꯕꯜꯒ ꯈꯥꯔꯒ ꯂꯩꯔꯝꯕꯩ ꯋꯥꯅꯤꯅꯦ꯫ ꯏꯇꯥꯎ, ꯉꯁꯤ ꯉꯔꯥꯡꯁꯦ ꯈꯨꯜꯒꯤ ꯂꯝꯍꯦꯟꯕ ꯁꯟꯁꯤꯡ ꯃꯄꯨꯅ ꯂꯥꯛꯅ ꯐꯥꯅꯕ ꯉꯝꯗ꯭ꯔ ꯃꯌꯥꯝꯗꯣ ꯑꯩꯈꯣꯏ ꯏꯪꯈꯣꯜꯗ ꯑꯗꯨꯝ ꯆꯪꯉꯛꯇ ꯂꯩꯔꯕ꯫ ꯑꯗꯨꯗ ꯄꯥꯕ ꯑꯩꯈꯣꯏꯅꯤꯅ ꯁꯥꯎꯅꯤꯡꯗꯅ ꯁꯝꯕꯜ ꯈꯥꯕꯅꯤꯗ ꯉꯁꯤ꯫ ꯍꯣ, ꯐꯩꯌꯦ, ꯐꯩꯌꯦ꯫ ꯁꯝꯕꯜ ꯈꯥꯖꯤꯜꯂꯤꯕꯗꯨꯕꯨꯗꯤ ꯌꯥꯝ ꯐꯩ꯫ ꯄꯥꯕꯅ ꯇꯦꯛꯇ ꯏꯪꯈꯣꯜ ꯀꯣꯏꯕꯁꯤꯗ ꯃꯇꯝ ꯅꯥꯏꯗꯅ ꯁꯪꯗꯅꯗ ꯂꯩꯕꯁꯤꯗ ꯅꯣꯏꯒꯤ ꯏꯪꯈꯣꯜꯗꯨꯗ ꯆꯪꯅꯤꯡ ꯃꯥꯜꯂꯦ ꯁꯟꯁꯤꯁꯨ ꯏꯇꯥꯎ꯫ ꯑꯗꯨꯅꯤ꯫ ꯑꯣꯏꯔꯝꯕꯁꯨ ꯌꯥꯔꯤ ꯏꯇꯥꯎ꯫ ꯁꯅꯥꯖꯥꯎ ꯃꯥꯗꯤ ꯇꯨꯃꯤꯟꯅ ꯇꯥꯔꯤ ꯃꯆꯥꯅꯤꯅ ꯁꯥꯟꯅꯔꯤꯕ ꯋꯥꯔꯤꯗꯨ꯫ ꯑꯗꯨꯝ ꯁꯝꯕꯜꯗꯨ ꯄꯩꯌꯥ ꯄꯨꯟꯅ ꯄꯨꯟꯅ ꯆꯂꯥꯝꯕꯅ, "ꯑꯗꯨ ꯏꯇꯥꯎ, ꯁꯝꯕꯜ ꯈꯥꯕ ꯂꯣꯏꯔꯕꯗꯤ ꯉꯥꯏꯍꯥꯛ ꯀꯣꯏꯊꯣꯛꯎꯁꯤꯗꯅ ꯈꯨꯜꯁꯦ꯫" "ꯍꯣꯏ ꯏꯇꯥꯎ, ꯀꯣꯏꯊꯣꯛꯎꯁꯤ꯫ ꯑꯩꯁꯨ ꯂꯣꯏꯗꯧꯔꯦ꯫" ꯁꯅꯥꯖꯥꯎꯕꯅ, "ꯄꯥꯈꯪ ꯑꯔꯤꯕ ꯅꯈꯣꯏ ꯑꯅꯤꯕꯨ ꯑꯉꯥꯡ ꯁꯥꯗꯅ ꯀꯣꯏꯗꯅ ꯂꯩꯗꯧ ꯁꯔꯨꯛꯄꯨꯗꯤ ꯅꯨꯄꯤ ꯊꯤꯖꯤꯜꯂꯣꯅꯦ꯫ ꯅꯃꯥ ꯅꯨꯄꯥ ꯑꯣꯏꯔꯨꯕ ꯑꯩꯈꯣꯏꯗꯤ ꯅꯣꯏꯅ ꯋꯥꯈꯜ ꯇꯥꯃꯟꯗꯕꯁꯤꯗ ꯀꯔꯤ ꯍꯥꯏꯒꯗꯕꯅꯣ ꯈꯪꯗ꯭ꯔꯦꯅꯦ꯫" ꯆꯂꯥꯝꯕꯅ, "ꯑꯁ ꯏꯇꯥꯎ, ꯅꯣꯏ ꯄꯥꯕꯒꯤ ꯋꯥꯇꯥꯁꯤꯗꯤ ꯏꯀꯥꯏꯕ ꯑꯃ ꯌꯥꯎꯁꯤꯜꯂꯦꯗ ꯑꯩꯗꯤ꯫" ꯃꯨꯈꯥꯏ ꯊꯋꯥ ꯁꯥꯗꯅ ꯈꯨꯝꯂꯛꯏ꯫ "ꯑꯩꯈꯣꯏ ꯄꯥꯕꯒꯤ ꯋꯥꯕꯨ ꯋꯥꯔꯗ ꯏꯇꯥꯎ꯫ ꯑꯩꯅ ꯁꯥꯎꯅꯤꯡꯉꯛꯇꯅ ꯃꯅꯤꯡꯈꯨꯜꯒꯤ ꯃꯦꯝꯆꯥꯗꯣ ꯍꯦꯛ ꯄꯨꯁꯤꯜꯂꯗꯤ ꯑꯣꯛ ꯈꯣꯡꯉꯩ ꯀꯞꯅꯤꯗꯤ ꯈꯪꯗ꯭ꯔꯤ꯫" ꯁꯅꯥꯖꯥꯎꯕꯅ, "ꯃꯦꯝꯆꯥ ꯍꯥꯏꯗꯤ ꯃꯅꯤꯡꯈꯨꯜꯒꯤ ꯀꯨꯆꯨ ꯁꯦꯡꯗꯕꯤꯗꯨꯔꯅꯦ ꯃꯨꯈꯥꯏ?" "ꯍꯣꯏ, ꯃꯥꯅꯦ, ꯃꯥꯅꯦ ꯄꯥꯕ, ꯃꯥꯅꯦ꯫ ꯍꯩ ꯍꯩ, ꯑꯗꯨ ꯏꯃꯧ ꯑꯣꯏꯒꯗꯧ ꯁꯔꯨꯛꯅꯦ ꯑꯩ ꯏꯃꯧ ꯐꯪꯗ꯭ꯔꯕꯁꯨ ꯇꯣꯛꯆꯔꯒꯦꯀꯣ꯫ ꯃꯥꯒꯤ ꯑꯃꯨꯕ ꯃꯈꯨꯠꯇꯨꯅꯒ ꯏꯔꯣꯟꯕꯗꯣ ꯑꯩꯗꯤ ꯆꯥꯕ ꯉꯝꯖꯔꯣꯏ꯫ ꯃꯥꯏ, ꯃꯥꯏ, ꯃꯥꯏ꯫" "ꯄꯥꯕ, ꯅꯪ ꯍꯧꯖꯤꯛꯇ ꯅꯃꯧ ꯌꯥꯝ ꯄꯥꯝꯈꯤꯗꯥꯏꯅꯦ? ꯄꯨꯁꯤꯜꯂꯒꯦ ꯃꯦꯝꯆꯥꯗꯣ ꯄꯥꯕꯒꯤ ꯅꯃꯧ ꯑꯣꯏꯅ꯫" ꯌꯥꯔꯦꯗ, ꯀꯩꯗꯧꯔꯒꯦ ꯏꯄꯥꯒꯤ ꯃꯨꯈꯥꯏ? ꯅꯨꯄꯤ ꯊꯤꯒꯦꯔꯥ ꯊꯤꯔꯣꯏꯔꯥ, ꯅꯪꯒꯤ ꯊꯣꯛꯄ ꯇꯧꯖꯔꯣ꯫ ꯏꯄꯥꯅꯦ, ꯅꯪꯉꯣꯟꯗ ꯑꯃꯨꯛ ꯍꯟꯅ ꯅꯨꯄꯤ ꯊꯤꯔꯣ ꯍꯥꯏꯔꯔꯣꯏ꯫ ꯁꯤꯗ ꯍꯥꯏꯍꯟꯒꯦ ꯇꯧꯕꯅꯦ ꯄꯥꯕ ꯅꯪꯁꯦ꯫" ꯊꯔꯣ ꯃꯆꯥꯅꯨꯄꯤꯕꯨ ꯀꯧꯔꯤ ꯂꯥꯛ ꯂꯥꯛꯇꯅ꯫ "ꯑꯃꯨꯕꯤ! ꯑꯃꯨꯕꯤ! ꯍꯩ, ꯑꯃꯨꯕꯤ, ꯅꯪꯕꯨ ꯇꯥꯕ꯭ꯔꯣ? ꯇꯥꯔꯕꯅꯤꯅꯦ, ꯃꯄꯥꯟꯗ ꯑꯃꯨꯛꯇ ꯊꯣꯛꯂꯛꯎꯁꯦ꯫ ꯏꯃꯥꯒꯤ ꯏꯟꯅꯐꯤꯒꯁꯦ ꯊꯨꯞꯆꯤꯜꯂꯨꯔꯣ ꯂꯥꯛꯑꯣ꯫ ꯏꯃꯥ ꯃꯅꯤꯡ ꯑꯃꯨꯛꯇ ꯆꯪꯉꯨꯒꯦ꯫ ꯍꯩꯃꯥ, ꯇꯥꯗ꯭ꯔ ꯃꯥꯜꯂꯦꯅꯦ꯫ ꯑꯃꯨꯕꯤ! ꯑꯃꯨꯕꯤ! ꯍꯩ ꯃꯦꯝꯆꯥ! ꯇꯥꯗ꯭ꯔꯅꯤ ꯅꯅꯥꯗꯣ ꯑꯩꯅ ꯀꯧꯔꯤꯁꯦ? ꯏꯟꯅꯐꯤꯁꯦ ꯊꯨꯞꯆꯤꯜꯂꯨ ꯂꯥꯛꯑꯣ꯫" ꯍꯧꯖꯤꯛꯇꯗ ꯃꯦꯝꯆꯥ ꯃꯃꯥꯅ ꯀꯧꯔꯤꯕꯗꯨ ꯈꯨꯝꯂꯛꯂꯝꯃꯤ꯫ "ꯍꯣ, ꯊꯣꯛꯂꯛꯑꯒꯦ ꯏꯃꯥ, ꯊꯣꯛꯂꯛꯑꯒꯦ꯫ ꯀꯗꯥꯏꯅꯣ ꯄꯤꯔꯣ ꯏꯟꯅꯐꯤꯗꯣ, ꯊꯨꯞꯆꯤꯟꯒꯦ꯫ ꯁꯦ, ꯁꯦ, ꯑꯃꯨꯛ ꯀꯧꯕꯗ ꯇꯥꯗꯕ꯭ꯔꯣ ꯅꯅꯥꯗꯨꯕꯣ? ꯑꯃꯨꯕꯤ, ꯅꯠꯇꯦ, ꯏꯍꯦ, ꯃꯦꯝꯆꯥ꯫" "ꯏꯃꯥ ꯅꯪꯅꯦ, ꯑꯩ ꯁꯨꯝ ꯁꯥꯎꯅꯤꯡꯉꯛꯀꯅꯤꯀꯣ꯫ ꯑꯩꯒꯤ ꯑꯁꯥꯎꯕ ꯃꯤꯡꯗꯣ ꯌꯥꯝ ꯇꯣꯏꯅ ꯀꯧꯔꯛꯄ꯭ꯔꯕꯣ? ꯍꯩ, ꯑꯁꯨꯛ ꯐꯖꯈ꯭ꯔꯕꯤ ꯑꯃꯨꯕꯤ ꯍꯥꯏꯕ ꯃꯤꯡꯁꯤꯕꯨ ꯅꯪꯅ ꯊꯤ ꯊꯤ ꯍꯥꯏꯔꯤꯁꯤꯕꯨ ꯀꯔꯤꯅꯣ ꯃꯦꯝꯆꯥ? ꯑꯩꯅ ꯉꯁꯥꯏꯈꯩ ꯀꯧꯕꯗ ꯈꯨꯝꯂꯛꯇ꯭ꯔꯤꯕꯗꯨꯗꯤ ꯑꯃꯨꯕꯤ ꯀꯧꯕꯒꯤ ꯑꯣꯏꯔꯦꯀꯣ꯫" "ꯅꯣꯛꯇꯅ ꯂꯩꯔꯅꯨ ꯏꯃꯥ꯫ ꯃꯤꯒꯤ ꯑꯁꯥꯎꯕ ꯃꯤꯡ ꯀꯧꯔꯒ ꯃꯅꯤꯡ ꯆꯪꯅꯤ ꯍꯥꯏꯕꯗꯣ ꯆꯪꯉꯨꯔꯣꯆꯣ꯫ ꯑꯃꯨꯛ ꯁ꯭ꯋꯥꯏꯗ ꯃꯥꯡꯁꯤꯟꯅꯗꯅꯅꯦ ꯆꯣꯞꯄꯅꯤ꯫ ꯍꯣꯏꯅꯦꯍꯦ, ꯈꯪꯂꯨꯝ ꯂꯨꯝꯊꯔꯛꯏꯅꯦ ꯅꯪꯅ ꯄꯜꯂꯛꯄꯗꯒꯤ꯫ ꯍꯦ, ꯑꯩ ꯅꯪꯗ꯭ꯔꯦꯍꯦ꯫ ꯆꯦꯜꯂꯦ, ꯆꯦꯜꯂꯦ, ꯏꯃꯥ ꯆꯦꯜꯂꯦꯀꯣ꯫" ꯃꯁꯛꯁꯦ ꯅꯨꯡꯁꯤꯔꯤꯕ꯭ꯔꯥ ꯌꯦꯡꯉꯨꯅꯦ ꯏꯃꯥꯁꯦ꯫ ꯏꯟꯅꯐꯤꯒꯁꯦ ꯐꯖꯅ ꯊꯨꯞꯄꯣ ꯑꯝꯇ꯫ ꯀꯕꯛ ꯁꯕꯛ ꯊꯨꯞꯄꯒ ꯂꯣꯏꯔꯦ꯫ ꯃꯦꯝꯆꯥ ꯃꯃꯥꯒꯤ ꯏꯟꯅꯐꯤ ꯑꯗꯨ ꯊꯨꯞꯆꯤꯟꯕ ꯂꯣꯏꯕꯒ ꯎꯈꯣꯡ ꯇꯦꯟꯗ ꯊꯦꯠꯂꯤꯕ ꯃꯤꯡꯁꯦꯜ ꯑꯗꯨꯗ ꯃꯥꯒꯤ ꯃꯁꯛꯇꯨ ꯌꯦꯡꯖꯩ꯫ ꯃꯤꯡꯁꯦꯜ ꯑꯗꯨꯗ ꯃꯥꯒꯤ ꯃꯃꯤ ꯍꯦꯛ ꯇꯥꯕꯒ ꯁꯨꯒꯠꯇꯨꯅ ꯃꯊꯟꯇ ꯍꯥꯏꯖꯩ ꯃꯦꯝꯆꯥ꯫ "ꯏꯃꯤꯡꯃꯛꯅ ꯍꯅꯨꯕꯤꯅ ꯀꯧꯒꯗꯕ ꯃꯤꯡ ꯃꯦꯝꯆꯥ ꯍꯥꯏꯗꯨꯅ ꯀꯧꯁꯤꯟꯕꯤꯔꯦ꯫ ꯑꯗꯨꯗꯒꯤ ꯑꯃꯨꯛ ꯀꯨꯆꯨꯁꯤꯁꯨ ꯍꯥꯏꯖꯤꯟꯗꯅ ꯃꯨꯁꯤꯜꯂꯤ꯫ ꯁꯤꯗꯕꯨ ꯀꯔꯤꯗꯅꯣ ꯑꯩꯅ ꯅꯨꯡꯉꯥꯏꯒꯗꯧꯔꯤꯕꯁꯤꯕꯣ? ꯑꯩꯁꯤ ꯃꯨꯖꯔꯁꯨ ꯔꯥꯁꯤ ꯃꯆꯥ ꯑꯃꯗꯤ ꯂꯩ ꯂꯩꯕꯖꯥꯠꯅꯤꯀꯣ꯫ ꯀꯨꯆꯨ ꯑꯃꯨꯕ ꯃꯔꯛꯁꯤꯗ ꯃꯨꯇꯛ ꯇꯧꯕ ꯔꯥꯁꯤ ꯑꯃ ꯇꯤꯡ ꯂꯥꯎꯅ ꯆꯣꯡꯊꯣꯔꯛꯑꯦꯕ꯫ ꯍꯣꯏꯅꯦ, ꯆꯣꯡꯊꯣꯔꯛꯏꯅꯦ ꯔꯥꯁꯤ ꯑꯃ ꯏꯇꯥ꯫ ꯂꯥꯏꯕꯛꯇ ꯑꯣꯏꯕ ꯃꯥꯜꯂꯤ ꯏꯇꯥ ꯅꯪꯒꯤ ꯔꯥꯁꯤꯗꯣ꯫ ꯃꯔꯣꯡ ꯊꯣꯛꯂꯒ ꯂꯪꯇ꯭ꯔꯤꯛ ꯂꯪꯅ ꯔꯥꯁꯤ ꯎꯔꯤꯡ ꯑꯃ ꯊꯣꯛꯑꯦꯕ꯫" ꯃꯦꯝꯆꯥ ꯃꯤꯡꯁꯦꯜꯗ ꯌꯦꯡꯂꯝꯕꯗꯣ ꯐꯠ ꯍꯟꯗꯣꯛꯂꯒ, "ꯉꯥꯟꯊꯣꯏ ꯍꯥꯏꯕꯤ ꯍꯤꯡꯆꯥꯕꯤ, ꯅꯪꯅ ꯂꯥꯛꯄ ꯃꯇꯝꯁꯦ ꯑꯩꯅ ꯃꯤꯡꯁꯦꯜ ꯌꯦꯡꯂꯤꯉꯩ ꯃꯇꯝꯗ ꯍꯦꯛꯇ ꯑꯃ ꯑꯣꯏꯔꯤꯁꯤ ꯀꯩꯒꯤꯅꯣ, ꯍꯥ? ꯃꯤꯡꯁꯦꯜꯒ ꯌꯦꯡꯐꯝ ꯈꯪꯗꯦ꯫" "ꯌꯥꯔꯦ ꯏꯇꯥ ꯅꯪꯁꯨ꯫ ꯅꯪꯗꯤ ꯀꯅꯥꯅ ꯑꯩ ꯂꯥꯛꯄ ꯇꯥꯟꯖꯥꯗ ꯃꯤꯡꯁꯦꯜ ꯑꯗꯨꯝ ꯌꯦꯡꯂꯒ ꯂꯩꯔꯝꯃꯣꯒꯦ? ꯂꯥꯟꯕꯁꯨ ꯑꯩ ꯇꯥꯔꯕ ꯏꯇꯥ꯫ ꯇꯥꯗ꯭ꯔꯗꯤ ꯀꯩꯅꯣ꯫ ꯍꯣꯏ, ꯍꯣꯏ, ꯍꯌꯦꯡꯈꯩꯗꯤ ꯑꯩꯈꯣꯏ ꯊꯣꯡꯒꯥꯜ ꯊꯣꯛꯂꯛꯄꯗꯒꯤ ꯍꯧꯅꯅꯦ ꯑꯍꯝ ꯑꯍꯝ ꯇꯧꯗꯨꯅ ꯂꯥꯛꯑꯒꯦ꯫ ꯑꯗꯣ ꯑꯗꯨ ꯑꯣꯏꯔꯗꯤ ꯃꯤꯅ ꯃꯤꯡꯁꯦꯜ ꯌꯦꯡꯂꯤꯉꯩ ꯃꯇꯝꯗ ꯐꯥꯎꯖꯤꯜꯂꯔꯣꯏꯗꯅ ꯑꯩ꯫ ꯍꯣꯏꯅꯦ, ꯑꯗꯨꯃꯥꯏꯅ ꯇꯧꯒꯦꯒ ꯇꯧꯋꯣ ꯏꯇꯥ꯫ ꯃꯈꯣꯏ ꯑꯅꯤꯅ ꯋꯥꯔꯤ ꯁꯥꯟꯅꯗꯨꯅ ꯂꯩꯔꯤꯉꯩ ꯊꯔꯣꯁꯨ ꯊꯣꯛꯂꯛꯂꯝꯃꯤ꯫ ꯍꯩꯃꯥ, ꯉꯥꯟꯊꯣꯏ, ꯅꯪꯁꯨ ꯂꯥꯛꯑꯝꯃꯤ? ꯍꯣꯏ ꯏꯟꯗꯣꯟ, ꯂꯥꯛꯑꯝꯃꯤꯌꯦ꯫ ꯏꯟꯗꯣꯟꯗꯤ ꯀꯗꯥꯏ ꯆꯠꯂꯨꯒꯦ? ꯌꯥꯝ ꯅꯥꯟꯅ꯫ ꯑꯉꯥꯡꯒꯤ ꯅꯥꯍꯨꯠ ꯅꯔꯦꯡ ꯑꯃ ꯆꯠꯂꯨꯕꯅꯦ꯫ ꯆꯥꯛꯅꯦ ꯃꯈꯣꯏꯒꯤꯗꯣ, ꯃꯊꯦꯜꯁꯤꯡꯗꯨꯅꯒ ꯍꯥꯎꯈꯤꯕꯁꯤꯅ ꯍꯥꯎꯈꯤꯕꯁꯤꯅ꯫ ꯃꯊꯦꯜꯁꯤꯡꯗꯣ ꯍꯥꯎꯃꯟꯗꯅ ꯏꯟꯗꯣꯟꯗꯤ ꯇꯞ ꯇꯥꯅ ꯆꯥꯁꯤꯜꯂꯛꯂꯦ꯫ ꯑꯗꯒꯤꯗꯤ ꯆꯥꯁꯤꯜꯂꯛꯂꯕꯅꯤꯅ, ꯑꯅꯧꯕ ꯆꯥꯁꯤꯜꯂꯕꯅꯤꯅ, ꯑꯔꯤꯕ ꯃꯥꯁꯨ ꯂꯩꯅꯤꯡꯂꯛꯇ꯭ꯔꯕ ꯃꯥꯜꯂꯦ꯫ ꯑꯗꯨꯅꯅꯦ, ꯐꯤ ꯍꯣꯡꯗꯣꯛꯄ ꯅꯪꯗ꯭ꯔꯤꯉꯩ ꯈꯥꯏꯗꯣꯛꯂꯨꯔꯦ ꯑꯔꯤꯕꯒꯤ ꯊꯝꯐꯝ ꯃꯅꯤꯡꯗ꯫ ꯃꯦꯝꯆꯥꯅ, "ꯑꯁ, ꯍꯪꯒꯣꯏꯍꯦ, ꯑꯩꯈꯣꯏ ꯃꯥꯒꯤ ꯋꯥꯁꯤ ꯌꯥꯝ ꯑꯩꯗꯤ꯫ ꯍꯥꯏ, ꯍꯪꯒꯣꯏ ꯆꯠꯃꯟꯈ꯭ꯔꯦ, ꯑꯃꯨꯕꯤ, ꯅꯠꯇꯦ, ꯃꯦꯝꯆꯥ ꯅꯪꯁꯨ, ꯅꯪꯗꯤ ꯃꯅꯤꯡ ꯆꯪꯗꯕꯁꯤ ꯃꯉꯥꯏ꯫ ꯑꯁ, ꯏꯇꯥ, ꯑꯩꯈꯣꯏꯅꯤ ꯂꯩꯔꯗꯤ ꯑꯩꯈꯣꯏ ꯃꯥꯏ ꯀꯔꯟꯁꯦ ꯍꯧꯔꯛꯑꯅꯤ꯫ ꯑꯗꯨꯅ ꯆꯠꯍꯧꯔꯁꯤ ꯂꯥꯛꯑꯣ꯫ ꯍꯣꯏ, ꯏꯇꯥ꯫ ꯏꯟꯗꯣꯟ, ꯏꯇꯥ ꯑꯩꯈꯣꯏꯅꯤ ꯑꯁ꯭ꯋꯥꯏ ꯐꯥꯎꯕꯗ ꯊꯣꯛꯂꯨꯒꯦ, ꯀꯨꯏꯔꯣꯏ, ꯉꯥꯏꯍꯥꯛꯇꯅꯤ ꯏꯟꯗꯣꯟ꯫" ꯊꯔꯣꯅ, "ꯍꯩ ꯃꯦꯝꯆꯥ, ꯃꯤꯅ ꯂꯛꯅꯔꯛꯂꯒ ꯑꯄꯪꯕꯒꯤ ꯍꯧꯅꯕꯤ ꯅꯇꯤꯡ ꯊꯣꯛꯀꯩ ꯁꯥꯎꯕꯤꯗꯣ ꯇꯧꯔꯒ ꯍꯜꯂꯛꯀꯅꯤꯀꯣ ꯑꯃꯨꯛ꯫ ꯆꯠꯂꯨꯔꯣ, ꯆꯠꯂꯨꯔꯣ꯫ ꯑꯩꯈꯣꯏ ꯃꯥꯒꯤꯗꯤ ꯅꯣꯡꯃꯇ ꯑꯩꯁꯦ ꯁꯥꯎꯍꯟꯗ꯭ꯔꯕꯗꯤ ꯆꯥꯛ ꯆꯥꯕ ꯌꯥꯗꯕꯤꯅꯦ ꯇꯧꯔꯤꯁꯦ꯫" ꯉꯥꯟꯊꯣꯏꯅ, "ꯏꯇꯥ ꯅꯪꯁꯨ ꯏꯃꯥ ꯂꯛꯅꯕꯗ ꯁꯥꯎꯔꯨꯅꯨ ꯌꯥꯝꯅ꯫ ꯃꯤꯅ ꯂꯛꯅꯕꯗ ꯌꯥꯝ ꯁꯥꯎꯒꯟꯕꯁꯦ ꯃꯤꯅ ꯑꯗꯨꯝ ꯂꯛꯅꯅꯤꯡꯕꯅꯦ ꯏꯇꯥ꯫ ꯃꯣꯏꯅ ꯂꯛꯅꯔꯛꯇ꯭ꯔꯗꯤ ꯑꯩꯁꯨ ꯁꯥꯎꯅꯤꯡꯉꯣꯏ ꯏꯇꯥ꯫" ꯊꯔꯣꯅ, "ꯆꯨꯝꯃꯤ, ꯆꯨꯝꯃꯤ, ꯏꯆꯥꯅ ꯍꯥꯏꯕ꯫ ꯃꯤꯅ ꯂꯛꯅꯅꯤꯡꯗꯅꯕ ꯏꯆꯥꯅꯗꯤ ꯇꯧꯗꯕꯅꯤꯅ ꯃꯤꯅ ꯑꯗꯨꯝ ꯂꯛꯅꯅꯤꯡꯕ ꯇꯥꯕꯅꯤ꯫ ꯃꯁꯤꯁꯨ ꯈꯪꯖꯤꯜꯂꯨꯀꯣ, ꯏꯆꯥ ꯏꯕꯦꯝꯃ꯫ ꯑꯁ, ꯑꯩꯈꯣꯏ ꯃꯥꯁꯤꯗꯤꯕ꯫ ꯑꯩꯅ ꯈꯣꯏꯗꯧ ꯌꯥꯝ ꯁꯥꯎꯒꯠꯂꯛꯀꯗꯧꯔꯦ꯫ ꯆꯠꯁꯤ ꯂꯥꯛꯑꯣ ꯏꯇꯥ꯫" "ꯍꯣꯏ ꯏꯇꯥ꯫" ꯃꯇꯥ ꯑꯅꯤꯗꯨ ꯊꯣꯛꯂꯛꯂꯦ꯫ ꯂꯝꯕꯤꯗ ꯂꯩꯔꯝꯕ ꯄꯥꯈꯪ ꯃꯆꯥ ꯀꯌꯥꯅ ꯂꯛꯅꯔꯛꯏ ꯃꯦꯝꯆꯥꯗ꯫ ꯃꯦꯝꯆꯥꯗꯤ ꯃꯈꯣꯏꯗꯧ ꯊꯤꯠꯄ ꯍꯥꯏꯕꯗꯨ ꯑꯣꯏꯔꯦ꯫ ꯉꯥꯟꯊꯣꯏ, ꯃꯇꯥ ꯃꯦꯝꯆꯥꯅ ꯁꯥꯎꯕꯗꯨꯗ ꯈꯔ ꯐꯅꯕꯅꯤ ꯍꯥꯏꯗꯅ ꯁꯤꯡꯖꯨ ꯆꯥꯐꯝ ꯑꯃꯗ ꯄꯨꯁꯤꯜꯂꯛꯏ꯫ ꯁꯤꯡꯖꯨ ꯌꯣꯟꯕꯤ ꯑꯕꯣꯛ ꯑꯗꯨꯗ ꯑꯣꯟꯁꯤꯟꯗꯨꯅ ꯉꯥꯟꯊꯣꯏꯅ, "ꯑꯕꯣꯛ, ꯁꯤꯡꯖꯨ ꯇꯝꯕꯤꯔꯛꯑꯣ꯫" "ꯀꯌꯥꯝ ꯇꯝꯃꯧꯒꯦ ꯉꯥꯟꯊꯣꯏ? ꯅꯣꯏ ꯑꯅꯤꯗꯤ ꯁꯤꯡꯖꯨ ꯌꯥꯝ ꯄꯥꯝꯖꯕꯅꯤ꯫" "ꯑꯕꯣꯛ, ꯑꯕꯣꯛꯅ ꯈꯪꯅ ꯑꯗꯨꯝ ꯇꯧꯕꯤꯔꯣ꯫ ꯑꯗꯣ ꯑꯕꯣꯛ, ꯃꯣꯔꯣꯛ ꯈꯔ ꯁꯥꯍꯟꯕꯤꯔꯛꯎꯀꯣ꯫" "ꯍꯩ ꯉꯥꯟꯊꯣꯏ, ꯃꯣꯔꯣꯛ ꯌꯥꯝꯅ ꯆꯥꯒꯅꯨꯅꯦ ꯅꯣꯏꯕꯣ꯫" "ꯀꯔꯤꯒꯤꯅꯣ ꯑꯕꯣꯛ?" "ꯃꯣꯔꯣꯛ ꯌꯥꯝꯅ ꯆꯥꯕꯁꯦ ꯏꯁꯧ ꯌꯥꯝꯅ ꯂꯥꯡꯉꯦ ꯍꯥꯏꯅꯕꯅꯤꯅꯦ ꯅꯣꯏꯕꯣ꯫" ꯉꯥꯟꯊꯣꯏ, ꯅꯪꯗꯤ ꯈꯔꯕꯨ ꯐꯔꯤꯅꯦ꯫ ꯅꯇꯥꯕꯦꯝꯆꯥꯁꯦ ꯌꯥꯝ ꯄꯤꯖꯅꯨꯅꯦ꯫" "ꯍꯣꯏ ꯑꯕꯣꯛ, ꯄꯤꯖꯔꯣꯏꯒꯦ꯫" ꯀꯔꯤ ꯈꯜꯂꯛꯂꯕꯅꯣ ꯈꯪꯗꯦ, ꯃꯦꯝꯆꯥꯗꯨ ꯃꯁꯤꯟ ꯇꯨꯝꯊꯣꯛꯂꯒ ꯇꯨꯃꯤꯟ ꯐꯝꯗꯨꯅ ꯂꯩꯈ꯭ꯔꯦ꯫ ꯁꯤꯡꯖꯨ ꯆꯥꯐꯝ ꯑꯗꯨꯗ ꯁꯤꯡꯖꯨ ꯆꯥꯔꯝꯕ ꯄꯥꯈꯪ ꯂꯩꯁꯥꯕꯤ ꯑꯅꯤꯈꯛꯅ ꯇꯞꯅ ꯋꯥꯔꯤ ꯁꯥꯟꯅꯕꯗꯨ ꯇꯥꯔꯛꯏ ꯃꯦꯝꯆꯥꯅ꯫ ꯅꯨꯄꯥꯗꯨꯅ, "ꯑꯁꯤꯗ ꯑꯃꯨꯕ ꯁꯤꯡꯖꯨ ꯆꯥꯏꯁꯦ, ꯑꯁꯤꯁꯦ꯫" ꯅꯨꯄꯤꯗꯨꯅ, "ꯑꯁꯤ ꯀꯩꯗꯧꯔꯦ ꯍꯥꯏꯅꯣꯕ?" "ꯑꯁꯤꯁꯦ ꯃꯥꯅ ꯃꯨꯔꯤꯁꯤ ꯃꯨꯔꯣꯏꯗꯕ ꯑꯃ ꯂꯩꯔꯦ꯫" "ꯀꯃꯥꯏꯅ ꯃꯨꯔꯣꯏꯗꯣꯔꯤꯕ?" "ꯅꯨꯃꯤꯠ ꯈꯨꯗꯤꯡ ꯁꯟꯒꯤ ꯁꯨꯡꯕ ꯂꯣꯏꯕꯗ ꯉꯥꯏꯔꯤꯕ ꯁꯪꯒꯣꯝ ꯑꯅꯧꯕꯗꯣ ꯅꯨꯡꯇꯤꯒꯤ ꯏꯔꯨꯖꯔꯕꯗꯤ ꯃꯁꯤꯒꯤ ꯅꯨꯄꯤꯁꯦ ꯉꯧꯔꯛꯇꯧ ꯃꯥꯜꯂꯤꯅꯦ꯫" "ꯍꯣꯏꯅꯦ, ꯑꯗꯨꯝꯅ ꯇꯧꯔꯕꯗꯤ ꯉꯧꯔꯛꯄꯁꯨ ꯌꯥꯏꯅꯦ꯫" ꯅꯨꯄꯥꯗꯨꯒ ꯅꯨꯄꯤꯗꯨꯒꯅ ꯁꯥꯟꯅꯔꯤꯕ ꯋꯥꯔꯤꯗꯨ ꯇꯥꯔꯒ ꯃꯦꯝꯆꯥ ꯃꯄꯨꯛꯅꯤꯡꯗ ꯈꯜꯂꯤ, "ꯐꯩ, ꯈꯪꯉꯤ꯫ ꯃꯤ ꯃꯌꯥꯝꯅ ꯑꯩꯁꯦ ꯃꯨꯏ ꯃꯨꯏ ꯍꯥꯏꯔꯕꯅꯤꯅ ꯊꯪꯅꯕ ꯈꯨꯜꯗꯒꯤ ꯁꯟ ꯍꯨꯔꯥꯜꯂꯒ ꯅꯨꯃꯤꯠ ꯈꯨꯗꯤꯡꯒꯤ ꯕꯥꯔꯇꯤꯟ ꯕꯥꯔꯇꯤꯟ ꯁꯪꯒꯣꯝ ꯂꯨꯒꯦꯕ꯫ ꯑꯗꯨꯒ ꯑꯩꯅ ꯉꯧꯔꯛꯄ ꯈꯨꯉꯧꯗꯨꯗꯤ ꯅꯣꯏ ꯌꯦꯡꯉꯨꯗꯅ꯫" ꯉꯥꯟꯊꯣꯏꯅ, "ꯏꯇꯥ, ꯀꯩꯗꯧꯔꯒꯦ? ꯆꯥꯁꯤꯜꯂꯣ, ꯂꯦꯝꯗꯧꯔꯦ ꯁꯤꯡꯖꯨꯁꯤ꯫" "ꯍꯣꯏ ꯏꯇꯥ, ꯆꯥꯁꯤꯟꯒꯦ꯫" ꯃꯦꯝꯆꯥ ꯑꯃꯗꯤ ꯉꯥꯟꯊꯣꯏ ꯁꯤꯡꯖꯨ ꯆꯥꯃꯤꯟꯅꯔꯕ ꯃꯇꯨꯡ ꯁꯦꯜ ꯄꯤꯔꯝꯂꯒ ꯃꯌꯨꯝ ꯃꯌꯨꯝꯗ ꯍꯟꯅꯔꯛꯂꯦ꯫ ꯃꯦꯝꯆꯥꯗꯤ ꯌꯨꯝ ꯍꯦꯛ ꯌꯧꯕꯒ ꯃꯈꯣꯏꯒꯤ ꯂꯩꯔꯤꯕ ꯁꯪꯒꯣꯏ ꯇꯨꯔꯣꯏ ꯉꯝꯂꯣꯏ ꯇꯧꯔꯨꯕꯗꯨꯗ ꯊꯥꯏꯅ ꯃꯈꯣꯏꯒꯤ ꯁꯟ ꯄꯨꯜꯂꯝꯕ ꯊꯧꯔꯤꯗꯨ ꯀꯣꯏꯊꯤ ꯊꯤꯔꯤ ꯀꯣꯏꯑꯣꯠ ꯑꯣꯠꯇꯨꯅ꯫ ꯊꯔꯣ ꯃꯆꯥꯅꯨꯄꯤꯅ ꯇꯧꯔꯤꯕꯗꯨ ꯃꯥꯡꯒꯣꯜꯗ ꯐꯝꯂꯒ ꯁꯨꯝ ꯌꯦꯡꯂꯝꯕꯅꯤ꯫ ꯑꯗꯨꯕꯨ ꯃꯆꯥꯅꯨꯄꯤꯅ ꯑꯣꯠꯄ ꯍꯦꯟꯃꯜꯂꯛꯄꯗꯨꯗ ꯍꯪꯂꯛꯏ, "ꯀꯔꯤꯅꯣ ꯃꯦꯝꯆꯥ, ꯅꯪꯅ ꯍꯜꯂꯛꯄꯒ ꯊꯤꯔꯤꯕꯗꯨꯕꯣ?" "ꯏꯃꯥ, ꯑꯩ ꯀꯩꯅꯣꯝ ꯊꯤꯔꯤꯅꯤ꯫" "ꯀꯩꯅꯣꯝ ꯍꯥꯏꯔꯤꯕꯗꯨꯕꯨ ꯀꯔꯤꯅꯣ ꯍꯥꯏꯕꯅꯤꯅꯦ ꯅꯪꯕꯣ? ꯑꯩꯅ ꯈꯪꯕ ꯑꯣꯏꯔꯕꯗꯤ ꯍꯥꯏꯔꯛꯀꯅꯤꯗꯅ ꯑꯩꯁꯨ꯫ ꯅꯪꯅ ꯑꯣꯠꯄꯗ ꯑꯩꯅ ꯅꯤꯡꯊꯤꯖꯅ ꯂꯣꯏꯁꯤꯜꯂꯒ ꯊꯝꯂꯤꯕꯁꯤꯡꯗꯣ ꯄꯨꯝꯆꯥꯏ ꯆꯥꯏꯔꯦꯅꯦ꯫" "ꯊꯥꯏꯅ ꯑꯩꯈꯣꯏꯒꯤ ꯁꯟ ꯄꯨꯜꯂꯝꯕꯒꯤ ꯊꯧꯔꯤꯗꯣ ꯊꯤꯔꯤꯅꯦ ꯏꯃꯥ꯫" "ꯑꯦ, ꯅꯪꯗꯤ ꯀꯩꯗꯧꯅꯗꯣꯔꯤꯕ ꯁꯟ ꯊꯧꯔꯤꯗꯨꯗꯤ?" "ꯁꯟ ꯄꯨꯟꯅꯕ꯫" "ꯅꯠꯇꯦꯅꯦ, ꯊꯧꯔꯤꯗꯨꯗꯤ ꯑꯔꯥꯏꯕꯅꯦ, ꯁꯟꯗꯨꯕꯨ ꯂꯩꯔꯕ꯭ꯔꯥ ꯄꯨꯟꯅꯅꯕ?" "ꯊꯧꯔꯤꯗꯨꯕꯨ ꯂꯩꯔꯕꯗꯤ ꯁꯟꯗꯨꯗꯤ ꯏꯔꯩꯗ ꯂꯩꯔꯦ ꯏꯃꯥ꯫" "ꯀꯗꯥꯏꯗꯒꯤ ꯁꯦꯜꯅ ꯁꯟ ꯂꯩꯔꯨꯗꯧꯔꯤꯕ ꯅꯪꯗꯤ?" "ꯌꯥꯝ ꯍꯪꯉꯤꯅꯦ ꯏꯃꯥ ꯅꯪꯁꯦ꯫ ꯑꯩꯅ ꯊꯣꯛꯄ ꯑꯗꯨꯝ ꯂꯩꯖꯒꯦ꯫ ꯁꯟꯒꯗꯣ ꯏꯃꯥꯅ ꯆꯒꯠ ꯆꯒꯠ ꯍꯪꯕꯤꯔꯛꯀꯅꯨ, ꯍꯪꯕꯤꯔꯛꯑꯣ ꯍꯥꯏꯗꯦ꯫" "ꯁꯛꯇꯥ ꯑꯁꯤꯅ ꯉꯥꯡꯊꯣꯔꯛꯏꯁꯦ ꯑꯣꯟꯊꯣꯛꯅ ꯌꯦꯡꯅꯤꯡꯈꯤꯗ꯭ꯔꯦꯗ ꯑꯩꯗꯤ꯫" "ꯌꯦꯡꯅꯤꯡꯉꯣ ꯍꯥꯏꯗꯦꯀꯣ ꯏꯃꯥ, ꯅꯪꯉꯣꯟꯗ ꯌꯦꯡꯅꯤꯡꯉꯨꯒ ꯍꯥꯏꯈꯤꯗꯦ ꯑꯩ꯫" "ꯁꯟꯗꯨ ꯂꯩꯔꯒ ꯀꯩꯗꯧꯗꯣꯔꯤꯒꯦ ꯅꯪꯕꯣ, ꯍꯥ? ꯁꯟꯒꯤ ꯁꯦꯕꯥ ꯇꯧꯕꯗꯨꯅꯕꯨ ꯍꯦꯟꯅ ꯋꯥꯅꯤꯅꯦ꯫" "ꯑꯩꯅ ꯊꯣꯛꯄ ꯁꯦꯕꯥ ꯇꯧꯖꯒꯦ, ꯃꯁꯤꯒꯤꯗꯃꯛ ꯏꯃꯥꯅ ꯋꯥꯕꯤꯌꯨ ꯍꯥꯏꯗꯦ꯫ "ꯋꯥꯔꯣꯏꯒꯦ, ꯋꯥꯔꯣꯏꯒꯦ꯫ ꯑꯗꯨ ꯀꯩꯗꯧꯗꯣꯔꯤꯒꯦ? ꯏꯆꯥꯅ ꯁꯟꯒ ꯈꯪꯂꯣꯏ ꯂꯣꯏꯅꯤꯡꯉꯛꯏꯁꯤꯕꯣ?" "ꯑꯣ, ꯁꯟ ꯁꯪꯒꯣꯝꯗꯨꯅ ꯏꯔꯨꯖꯒꯦ꯫" "ꯏꯁ, ꯍꯔꯦ ꯍꯔꯦ, ꯁꯪꯒꯣꯝꯅ ꯂꯨꯔꯒ ꯉꯧꯔꯛꯀꯅꯤ ꯈꯜꯂꯤꯕꯅꯤꯅꯦ ꯏꯆꯥꯒꯤꯁꯤꯗꯤ꯫" "ꯏꯃꯥ, ꯅꯪꯅꯦ ꯑꯩꯅ ꯇꯧꯕ ꯊꯕꯛꯇ ꯆꯒꯠ ꯆꯒꯠ ꯌꯥꯝ ꯉꯥꯡꯕꯤꯔꯛꯀꯅꯨ꯫" "ꯍꯥꯏ, ꯅꯪꯒꯤ ꯁꯟꯒꯗꯣ ꯈꯪꯗꯦ, ꯅꯨꯃꯤꯠ ꯇꯥꯗꯧꯔꯦ, ꯆꯥꯛ ꯊꯣꯡꯉꯨꯔꯣ ꯆꯠꯂꯣ꯫ ꯊꯧꯔꯤ ꯐꯪꯂꯒ ꯊꯣꯡꯒꯗꯧꯔꯤꯕꯅꯤ ꯆꯥꯛꯇꯣ꯫" "ꯑꯩ ꯄꯨꯊꯣꯔꯛꯀꯦꯅꯦ ꯊꯧꯔꯤꯗꯣ꯫" "ꯑꯗꯨꯗꯤ ꯊꯧꯔꯤꯗꯣ ꯃꯥꯡꯒꯣꯜꯁꯤ ꯊꯝꯕꯤꯔꯝꯃꯨ, ꯑꯩ ꯆꯥꯛ ꯊꯣꯡꯈꯤꯒꯦ, ꯏꯃꯥ꯫" "ꯍꯣꯏ, ꯍꯣꯏ, ꯑꯣꯟꯊꯣꯛꯄꯅꯤꯗꯀꯣ ꯑꯩꯒꯤ ꯏꯆꯥꯅꯨꯄꯤꯁꯦ꯫" ꯆꯂꯥꯝꯕ ꯃꯈꯣꯏꯒꯤ ꯁꯟꯗꯨ ꯌꯥꯆꯪꯂꯛꯄ ꯃꯇꯝ ꯑꯣꯏꯕꯅꯤꯅ ꯁꯪꯒꯣꯜꯗ ꯄꯨꯟꯁꯤꯟꯕꯤꯔꯝꯂꯒ ꯇꯨꯃꯤꯠ ꯀꯥꯡ ꯆꯤꯛꯇꯅꯕ ꯏꯪꯈꯣꯜꯗꯒꯤ ꯅꯥꯄꯤꯗꯨ ꯁꯪꯒꯣꯜꯒꯤ ꯃꯆꯤꯗꯨꯗ ꯈꯨꯝꯖꯤꯟꯗꯨꯅ ꯄꯩꯁꯤꯜꯂꯒ ꯀꯥꯡꯃꯩ ꯈꯨꯕꯤꯔꯤ꯫ ꯊꯝꯆꯦꯠ ꯃꯆꯥꯅꯨꯄꯥꯅ ꯁꯟꯒꯤ ꯀꯥꯡꯃꯩ ꯈꯨꯕꯗꯨ ꯎꯕꯗ ꯍꯥꯏꯔꯛꯏ, "ꯁꯟꯒꯤ ꯁꯦꯕꯥꯗ ꯋꯥꯗꯅꯕ ꯑꯃ ꯑꯅꯤ ꯌꯣꯟꯊꯣꯛꯈ꯭ꯔꯁꯤꯗꯅ ꯏꯃꯥꯒꯤ ꯆꯂꯥꯝꯕ ꯅꯪꯕꯣ꯫" "ꯑꯁ ꯏꯃꯥ, ꯅꯪꯅ ꯁꯟ ꯌꯣꯜꯂꯁꯤꯗ ꯄꯪꯍꯥꯏꯗ ꯍꯥꯏ, ꯀꯩꯅꯣ ꯈꯪꯗꯦꯗ ꯑꯩꯗꯤ꯫" "ꯍꯥꯏ, ꯑꯩꯅ ꯍꯥꯏꯕꯗꯤ ꯅꯪ ꯋꯥꯗꯅꯕ ꯍꯥꯏꯕꯤꯕꯅꯤꯅꯦ꯫" "ꯍꯥꯏꯕꯤꯌꯨ ꯍꯥꯏꯗꯤ ꯏꯃꯥ, ꯁꯟ ꯁꯦꯕꯥꯁꯦ ꯏꯃꯥꯅ ꯇꯧꯕ ꯅꯠꯇꯦ, ꯑꯩꯅ ꯇꯧꯕꯅꯤ꯫ ꯋꯥꯕꯤꯔꯨꯅꯨ, ꯋꯥꯕꯤꯔꯨꯅꯨ, ꯁꯟ ꯁꯦꯕꯥꯒꯤꯗꯃꯛꯇ꯫" "ꯌꯥꯗ꯭ꯔꯒꯅ ꯇꯣꯛꯆꯧꯅ ꯑꯗꯨꯗꯤ꯫" "ꯁꯤꯡꯕꯗꯒꯤ ꯁꯤꯡꯈ꯭ꯔꯕ ꯆꯂꯥꯝꯕ ꯑꯩꯉꯣꯟꯗꯕꯨ ꯏꯃꯥꯅ ꯈꯗ꯭ꯔꯛ ꯃꯗ꯭ꯔꯛꯀ ꯇꯧꯒꯦ ꯈꯜꯂꯤ ꯃꯥꯜꯂꯤꯅꯦ꯫" "ꯁꯤꯡꯕꯗꯒꯤ ꯁꯤꯡꯈ꯭ꯔꯕ ꯆꯂꯥꯝꯕꯒꯤ ꯄꯪꯕꯗꯒꯤ ꯄꯪꯈ꯭ꯔꯕ ꯍꯨꯔꯥꯟꯕꯅ ꯍꯨꯖꯈꯤꯁꯤꯅꯤꯀꯣ ꯁꯟꯗꯣ꯫" "ꯍꯦ ꯍꯦ, ꯃꯇꯤꯛ ꯂꯩꯕ ꯀꯅꯥꯅꯣꯅꯦ ꯆꯂꯥꯝꯕ ꯑꯩꯒꯤ ꯁꯟ ꯍꯨꯔꯥꯟꯒꯗꯕ?" "ꯋꯥꯊꯤ ꯉꯥꯡꯗ ꯂꯩꯔꯅꯣ, ꯆꯥꯛ ꯆꯥꯅꯕ ꯇꯧꯔꯁꯤ, ꯅꯈꯨꯠ ꯅꯁꯥꯒꯗꯣ ꯁꯦꯡꯅ ꯍꯥꯝꯗꯣꯛꯂꯒ ꯆꯪꯉꯛꯑꯣ꯫" "ꯀꯔꯤꯅꯣ ꯍꯟꯗꯛ ꯃꯔꯛꯁꯤꯗ ꯑꯩꯈꯣꯏ ꯏꯃꯥꯁꯤꯅ ꯆꯥꯛ ꯉꯟꯅ ꯉꯟꯅ ꯊꯣꯡꯂꯤꯕꯁꯤꯕꯣ?" "ꯑꯌꯨꯛ ꯅꯨꯡꯊꯤꯜ ꯋꯥꯅ ꯏꯪꯈꯣꯜ ꯁꯨꯔꯨꯔꯕꯅꯤꯅ ꯉꯟꯅ ꯄꯣꯊꯥꯅꯤꯡꯉꯤ꯫ ꯑꯗꯨꯒꯤꯁꯨ ꯃꯊꯛꯇ ꯆꯥꯛ ꯊꯣꯡꯕ ꯍꯥꯏꯕꯁꯤꯗꯤ ꯅꯃꯥ ꯑꯩꯒꯤ ꯁꯣꯏꯐꯥꯗ꯭ꯔꯕ ꯏꯊꯧꯗꯥꯡꯅꯤ꯫ ꯑꯗꯨꯅ ꯉꯟꯅ ꯉꯟꯅ ꯊꯣꯡꯂꯤꯕ꯫ ꯊꯦꯡꯅ ꯆꯥꯅꯤꯡꯂꯕꯗꯤ ꯇꯥꯁꯤꯜꯂꯒ ꯊꯝꯕꯤꯔꯝꯃꯒꯦ꯫" "ꯊꯦꯡꯅꯒ ꯆꯥꯅꯤꯡꯗꯦꯗ ꯏꯃꯥ, ꯑꯩꯗꯤ ꯉꯟꯅ ꯑꯗꯨꯝ ꯆꯥꯅꯤꯡꯉꯤ꯫" "ꯋꯥꯁꯣꯏꯅ ꯉꯥꯡꯂꯤꯕ, ꯅꯇꯟꯅ ꯇꯜꯂꯤꯕ꯫ ꯀꯣꯟꯅ ꯆꯥꯔꯗꯤ ꯀꯣꯟ ꯅꯪꯅ ꯐꯦꯡꯍꯧꯔꯅꯤꯗꯅ ꯊꯦꯡꯅ ꯆꯥꯕ ꯇꯜꯂꯤꯅꯤꯅꯦ ꯍꯥ?" "ꯑꯗꯨꯛ ꯁꯤꯡꯈ꯭ꯔꯕꯤ ꯏꯃꯥ ꯅꯪꯅ ꯀꯔꯤꯒꯤꯅꯣ ꯋꯥ ꯍꯟꯖꯤꯟ ꯍꯟꯖꯤꯟ ꯉꯥꯡꯂꯤꯕꯣ? ꯆꯥꯛ ꯊꯤꯗꯣꯛꯄꯤꯔꯝꯃꯣ, ꯊꯥꯡꯗꯣꯛꯄꯤꯔꯝꯃꯣ, ꯑꯩꯁꯨ ꯆꯪꯉꯒꯦ ꯏꯔꯨꯖꯊꯣꯛꯑꯒ꯫" "ꯍꯣꯏ, ꯍꯣꯏ, ꯆꯪꯉꯣꯀꯣ, ꯀꯨꯏꯗꯤ ꯀꯨꯏꯔꯛꯂꯅꯨ, ꯆꯥꯛ ꯏꯪꯈꯤꯅꯤ ꯑꯃꯨꯛ꯫" "ꯍꯣꯏꯗ, ꯍꯣꯏꯗ, ꯏꯃꯥ꯫" ꯆꯂꯥꯝꯕ ꯀꯥꯡꯃꯩ ꯈꯨꯕ ꯂꯣꯏꯔꯝꯂꯒ ꯏꯁꯤꯡ ꯕꯥꯔꯇꯤꯟ ꯑꯃ ꯖꯣꯝ ꯂꯥꯎꯅ ꯆꯥꯏꯊꯔꯒ ꯆꯥꯛ ꯆꯥꯕ ꯆꯪꯈ꯭ꯔꯦ꯫ ꯁꯣꯝꯗ ꯃꯦꯝꯆꯥ ꯃꯥꯁꯨ ꯆꯥꯛ ꯆꯥꯕ ꯂꯣꯏꯕꯒ ꯂꯨꯈꯥꯛ ꯀꯣꯂꯤꯛꯇꯨ ꯂꯣꯏꯁꯤꯜꯂꯝꯂꯒ ꯃꯥꯒꯤ ꯀꯥꯗ ꯆꯪꯂꯛꯏ꯫ ꯃꯃꯥ ꯊꯔꯣꯁꯨ ꯆꯥꯛ ꯇꯣꯛꯂꯕꯅꯤꯅ ꯉꯥꯏꯍꯥꯛ ꯍꯪꯆꯤꯠ ꯂꯥꯡꯂꯝꯂꯒ ꯇꯨꯝꯕ ꯆꯪꯈ꯭ꯔꯦ꯫ ꯃꯦꯝꯆꯥ ꯋꯥꯈꯜ ꯈꯜꯂꯤ, "ꯑꯩꯕꯨ ꯁꯟꯗꯣ ꯍꯧꯖꯤꯛ ꯍꯨꯔꯥꯜꯂꯨꯔꯁꯤꯔꯅꯦ? ꯍꯨꯔꯥꯜꯂꯔꯣꯏꯒꯦꯗ꯫ ꯅꯨꯡꯊꯤꯜꯗ ꯑꯣꯏꯅ ꯍꯨꯔꯥꯜꯂꯨꯒꯦ꯫ ꯍꯧꯖꯤꯛꯇꯤ ꯑꯩ ꯀꯤꯖꯩ꯫ ꯍꯌꯦꯡ ꯑꯌꯨꯛ ꯉꯟꯇꯥ ꯃꯣꯏꯅ ꯁꯟ ꯄꯨꯊꯣꯛꯅꯔꯛꯄ ꯃꯇꯝꯗꯣ, ꯑꯗꯨꯗ ꯐꯖꯕ ꯃꯄꯤ ꯃꯆꯥꯅꯤ ꯈꯜꯂꯒ ꯍꯨꯔꯥꯟꯍꯧꯔꯒ ꯂꯣꯏꯔꯦꯗ꯫" ꯑꯁꯤ ꯈꯜꯂꯗꯨꯅ ꯃꯦꯝꯆꯥ ꯅꯨꯡꯉꯥꯏꯅ ꯇꯨꯝꯊꯈ꯭ꯔꯦ ꯑꯍꯤꯡꯗꯨ꯫ ꯑꯌꯨꯛ ꯑꯉꯟꯕꯗꯨ ꯃꯨꯈꯥꯏ ꯃꯇꯥꯎ ꯆꯂꯥꯝꯕ ꯍꯣꯏꯗ ꯂꯥꯛꯂꯝꯃꯤ꯫ "ꯏꯇꯥꯎ, ꯏꯇꯥꯎ, ꯑꯣ ꯏꯇꯥꯎ ꯆꯂꯥꯝꯕꯧ!" ꯆꯂꯥꯝꯕ ꯁꯪꯒꯣꯜꯗꯒꯤ ꯈꯨꯝꯂꯛꯏ꯫ "ꯀꯔꯤ ꯍꯥꯏꯒꯦ ꯏꯇꯥꯎ ꯃꯨꯈꯥꯏ?" "ꯀꯔꯤ ꯍꯥꯏꯒꯦ ꯅꯠꯇꯦ ꯏꯇꯥꯎ, ꯁꯟꯗꯣ ꯁꯠ ꯁꯠ ꯄꯨꯊꯣꯛꯑꯝꯃꯨ, ꯑꯗꯨꯒ ꯑꯍꯨꯝꯁꯨꯕ ꯈꯨꯜꯗ ꯊꯕꯛ ꯑꯝꯇ ꯆꯠꯃꯤꯟꯅꯔꯨꯁꯤ ꯏꯇꯥꯎ꯫" "ꯍꯣꯏ, ꯍꯣꯏ ꯏꯇꯥꯎ, ꯉꯥꯏꯍꯥꯛ ꯉꯥꯏꯌꯨꯀꯣ ꯑꯗꯨꯗꯤ꯫" "ꯍꯣꯏ ꯏꯇꯥꯎ, ꯉꯥꯏꯒꯦ꯫ ꯑꯗꯨ ꯏꯇꯥꯎ, ꯅꯪꯗꯤ ꯁꯪꯒꯣꯜꯗ ꯂꯩꯔꯕ꯭ꯔꯥ ꯀꯔꯤꯅꯣ? ꯏꯃꯨꯡꯗꯒ ꯑꯝꯇ ꯇꯨꯝꯗ꯭ꯔꯕ? ꯑꯌꯨꯛ ꯉꯟꯅ ꯁꯪꯒꯣꯜꯗ ꯂꯩꯔꯝꯃꯤꯁꯤꯕꯣ? ꯑꯩꯁꯨ ꯐꯅ ꯉꯟꯅꯗꯤ ꯂꯥꯛꯄ꯭ꯔꯥ ꯈꯟꯕꯅꯤ ꯏꯇꯥꯎ꯫" "ꯏꯇꯥꯎ, ꯃꯝꯂꯤꯉꯩ ꯍꯧꯒꯠꯇꯨꯅ ꯁꯦꯕꯥ ꯇꯧꯕꯤꯗ꯭ꯔꯕꯗꯤ ꯁꯟꯁꯦ 10ꯃꯨꯛ ꯁꯨꯔꯕꯅꯤꯅ ꯃꯇꯝ ꯀꯣꯟꯅꯗꯦꯅꯦ ꯏꯇꯥꯎ꯫ ꯍꯣꯠꯅꯧ, ꯍꯣꯠꯅꯧ ꯏꯇꯥꯎ꯫ ꯈꯔ ꯊꯨꯅ ꯂꯣꯏꯁꯤꯜꯂꯨ꯫ ꯑꯩ ꯁꯪꯒꯣꯏꯗ ꯐꯝꯂ ꯉꯥꯏꯔꯝꯃꯒꯦ꯫" "ꯍꯣꯏ, ꯍꯣꯏ ꯏꯇꯥꯎ, ꯉꯥꯏꯔꯝ꯫ ꯁꯟꯒꯗꯣ ꯆꯠꯈꯤꯕꯗ ꯄꯨꯟꯊꯣꯛꯑꯝꯃꯁꯤꯔꯣ ꯏꯇꯥꯎ?" "ꯑꯗꯨꯗꯤ ꯀꯌꯥ ꯅꯨꯡꯉꯥꯏꯗꯧ ꯃꯥꯟꯗꯦꯗ ꯏꯇꯥꯎ꯫ ꯀꯨꯏꯔꯣꯏꯌꯦ, ꯉꯥꯏꯍꯥꯛꯇꯅꯤ꯫ ꯑꯩ ꯁꯟ ꯄꯨꯊꯣꯛꯑꯒꯦ ꯈꯨꯜꯒꯤ ꯂꯝꯄꯥꯛꯇ꯫" "ꯍꯣꯏ, ꯍꯣꯏ, ꯑꯗꯨꯗꯤ ꯑꯩ ꯋꯥꯔꯁꯨ ꯋꯥꯅ ꯉꯥꯏꯔꯝꯃꯒꯦ꯫" ꯆꯂꯥꯝꯕ ꯍꯥꯊꯨ ꯍꯥꯊꯨ ꯇꯧꯗꯨꯅ ꯈꯨꯜꯒꯤ ꯂꯝꯄꯥꯛꯇ ꯁꯟ 10ꯃꯨꯛꯇꯨ ꯄꯨꯟꯊꯣꯛꯂꯝꯂꯒ ꯃꯌꯨꯝꯗ ꯑꯃꯨꯛ ꯍꯜꯂꯛꯇꯨꯅ ꯃꯐꯤ ꯍꯣꯡꯂꯕ ꯃꯇꯨꯡ ꯃꯇꯥꯎ ꯆꯂꯥꯝꯕꯅ ꯍꯥꯏꯕ ꯊꯕꯛꯇꯨ ꯑꯃꯨꯛ ꯆꯠꯃꯤꯟꯅꯈꯤꯔꯝꯃꯤ꯫ ꯃꯦꯝꯆꯥ ꯃꯥꯁꯨ ꯊꯧꯔꯤꯗꯣ ꯑꯅꯤ ꯊꯣꯛꯂꯒ ꯃꯤꯅ ꯁꯟ ꯄꯨꯟꯊꯣꯛꯅꯔꯝꯃꯅꯤ ꯍꯥꯏꯕ ꯀꯥꯟ ꯑꯗꯨꯗ ꯊꯪꯅꯕ ꯈꯨꯜꯒꯤ ꯂꯝꯄꯥꯛꯇ ꯂꯥꯛꯂꯦ꯫ "ꯁꯟ ꯑꯉꯥꯡꯕꯤ ꯃꯄꯤ ꯃꯆꯥꯅꯤ ꯁꯤꯗꯤ ꯑꯣꯟꯊꯣꯛꯅꯁꯨ ꯐꯖꯈ꯭ꯔꯦꯗꯀꯣ, ꯄꯨꯞ ꯄꯨꯞ ꯍꯦꯛ ꯂꯥꯎꯔꯗꯅ꯫ ꯃꯁꯤꯒꯤ ꯑꯅꯤꯁꯤ ꯑꯣꯏꯅ ꯍꯨꯔꯥꯜꯂꯒꯦ꯫ ꯃꯌꯥꯝꯁꯤꯒꯤ ꯃꯔꯛꯇꯒꯤ ꯃꯄꯤ ꯃꯆꯥ ꯑꯅꯤꯈꯛ ꯍꯨꯔꯥꯟꯕꯕꯨ ꯀꯅꯥꯅ ꯈꯪꯕ ꯉꯝꯗꯣꯏꯅꯣ? ꯊꯧꯔꯤꯁꯤꯗꯤ, ꯑꯩꯒꯤ ꯊꯧꯔꯤꯁꯤꯅ ꯁꯤꯟꯗꯣꯛꯂꯒꯦ꯫ ꯅꯥꯟꯊꯣꯛꯂꯒ ꯆꯦꯟꯈꯤꯕ ꯃꯥꯟꯅꯕ, ꯑꯗꯨꯒꯤ ꯃꯑꯣꯡꯗ ꯃꯥꯟꯅꯕ ꯑꯩꯅ ꯊꯝꯃꯝꯃꯒꯦ꯫ ꯃꯤ ꯄꯥꯛꯅ ꯆꯠꯅꯗ꯭ꯔꯤꯉꯩꯁꯤꯗ ꯄꯨꯔꯒꯦ, ꯌꯨꯝꯗ ꯄꯨꯔ ꯆꯠꯂꯒꯦ꯫" ꯑꯁꯨꯝꯅ ꯃꯦꯝꯆꯥ ꯃꯥꯅ ꯁꯟ ꯃꯄꯤ ꯃꯆꯥ ꯑꯅꯤꯗꯨ ꯃꯊꯟꯇ ꯅꯥꯟꯊꯣꯛꯈꯤꯕ ꯃꯥꯟꯅ ꯌꯥꯝ ꯍꯩꯅ ꯍꯨꯔꯥꯟꯈꯤꯔꯝꯃꯤ꯫ ꯉꯥꯟꯊꯣꯏ ꯃꯇꯥ ꯃꯦꯝꯆꯥꯒꯤ ꯃꯅꯥꯛꯇ ꯂꯥꯛꯄꯗ ꯃꯇꯥꯅ ꯁꯟ ꯁꯦꯕꯥꯒ ꯇꯧꯔꯒ ꯂꯩꯔꯝꯕꯗꯨꯗ ꯉꯛꯅ ꯍꯪꯂꯛꯏ, "ꯏꯇꯥ, ꯅꯪꯗꯤ ꯁꯟꯒ ꯂꯩꯔꯝꯃꯦꯅ?" "ꯑꯧ ꯏꯇꯥ, ꯂꯩꯔꯦ꯫ ꯑꯩꯒꯤ ꯇꯨꯡꯁꯤꯟꯖꯕ ꯁꯦꯜꯅ ꯁꯟ ꯃꯄꯤ ꯃꯆꯥ ꯑꯅꯤꯁꯦ ꯂꯩꯔꯦ꯫" "ꯑꯗꯨ ꯏꯇꯥ, ꯅꯪꯅ ꯁꯟ ꯃꯄꯤ ꯃꯆꯥ ꯑꯅꯤ ꯂꯩꯔꯤꯁꯤꯕꯨ ꯀꯔꯤꯒꯤꯅꯣ?" ꯁꯪꯒꯣꯜ ꯍꯥꯏꯔꯦ ꯁꯥꯗ꯭ꯔꯤ꯫ ꯁꯪꯒꯣꯜ ꯑꯃ ꯐꯖꯅ ꯁꯥꯔ ꯃꯇꯨꯡꯗ ꯂꯩꯌꯨ ꯌꯥꯗ꯭ꯔꯣ ꯏꯇꯥ? ꯏꯇꯥ, ꯑꯩꯈꯣꯏꯒꯤ ꯁꯪꯒꯣꯏ ꯇꯨꯔꯣꯏ ꯉꯝꯂꯣꯏ ꯇꯧꯕꯁꯦ ꯊꯝꯗꯣꯏꯅꯦ꯫ ꯅꯣꯏꯒꯤ ꯁꯪꯒꯣꯏꯁꯤꯗꯤ ꯁꯟ ꯃꯄꯤ ꯃꯆꯥꯅꯤꯁꯤꯅ ꯅꯨꯃꯤꯠ 10ꯅꯤ ꯐꯥꯅ ꯂꯩꯇ꯭ꯔꯤꯉꯩꯗ ꯑꯗꯨꯝ ꯇꯨꯔꯛꯑꯅꯤꯌꯦ꯫ ꯑꯗꯨꯒ ꯏꯇꯥ, ꯇꯨꯗ꯭ꯔꯤꯉꯩꯗ ꯁꯪꯒꯣꯜ ꯑꯃ ꯁꯥꯍꯧꯗꯣꯏꯅꯦ ꯏꯇꯥ꯫ ꯏꯇꯥ, ꯑꯩꯅ ꯌꯥꯝ ꯈꯪꯅꯤꯡꯕ ꯋꯥ ꯑꯃ ꯂꯩꯔꯦ꯫ ꯀꯩꯅꯣ ꯈꯪꯅꯤꯡꯉꯤꯁꯤꯅ? ꯑꯗꯨꯔꯣ ꯏꯇꯥ, ꯏꯇꯥꯅ ꯁꯟ ꯂꯣꯏꯔꯤꯁꯤ ꯀꯩꯗꯧꯅꯕꯅꯣ ꯁꯤꯅꯤ ꯑꯩꯅ ꯌꯥꯝ ꯈꯪꯅꯤꯡꯉꯤꯁꯦ꯫ ꯏꯇꯥ, ꯁꯪꯒꯣꯝꯅ ꯏꯔꯨꯖꯒꯦ, ꯑꯗꯨꯒꯤꯅꯤ ꯑꯩꯅ ꯁꯟ ꯂꯣꯏꯔꯤꯁꯤ꯫ ꯑꯁ, ꯂꯣꯏꯔꯦꯍꯦ ꯅꯪꯒꯤ ꯋꯥꯇꯥꯁꯤꯗꯤ, ꯑꯩ ꯅꯣꯛꯄꯨ ꯅꯣꯛꯅꯤꯡꯉꯦ꯫ ꯑꯃꯨꯛꯇꯕꯨ ꯅꯣꯛꯈꯤꯒꯦꯗ꯫ ꯁꯪꯒꯣꯝꯅ ꯏꯔꯨꯔꯒ ꯀꯔꯤ ꯀꯥꯟꯅꯩ ꯍꯥꯏꯒꯦ ꯏꯇꯥ ꯅꯪꯕꯣ? ꯍꯣ, ꯁꯪꯒꯣꯝꯅ ꯅꯨꯡꯇꯤꯒꯤ ꯏꯔꯨꯖꯔꯗꯤꯅꯦ ꯉꯧꯊꯣꯔꯛꯑꯦꯌꯦ, ꯑꯗꯨꯒꯤꯅꯤ ꯑꯩꯁꯨ ꯏꯔꯨꯒꯦ ꯇꯧꯔꯤꯁꯤ ꯏꯇꯥ꯫ ꯑꯁ, ꯏꯇꯥ ꯅꯪꯁꯦ ꯑꯣꯏꯔꯣꯏꯗꯕꯗ ꯋꯥꯊꯤ ꯌꯥꯝꯅ ꯉꯥꯡꯉꯤꯗ꯫ ꯑꯇꯥꯕ ꯃꯤꯅ ꯇꯥꯔꯒ ꯅꯣꯛꯀꯗꯕ ꯉꯥꯛꯇ꯫ ꯑꯇꯥꯕ ꯃꯤꯅ ꯇꯥꯔꯒ ꯅꯣꯛꯀꯗꯕ ꯑꯣꯏꯔꯕꯁꯨ, ꯑꯎꯕ ꯃꯤꯅ ꯎꯕꯗ ꯅꯣꯛꯀꯗꯕ ꯑꯣꯏꯔꯕꯁꯨ, ꯑꯩꯗꯤ ꯀꯔꯤꯝꯇ ꯈꯪꯗꯦ꯫ ꯑꯩꯒꯤ ꯍꯥꯏꯕꯕꯨ ꯁꯪꯒꯣꯝꯅ ꯅꯨꯡꯇꯤꯒꯤ ꯏꯔꯨꯖꯔꯒ ꯉꯧꯔꯛꯄꯁꯤꯗꯅꯤ꯫ ꯉꯥꯟꯊꯣꯏ ꯃꯦꯝꯆꯥ ꯇꯥꯍꯟꯗꯅ ꯇꯞꯅ ꯁꯣꯜꯂꯤ꯫ ꯁꯣꯏꯗ꯭ꯔꯦ ꯉꯧꯊꯣꯔꯛꯄ꯫ ꯏꯃꯥ ꯄꯨꯛꯅꯨꯡꯗꯒꯤ ꯃꯨꯔꯛꯂꯕꯁꯤꯕꯨ ꯈꯨꯠꯁꯦꯝꯅ ꯁꯪꯒꯣꯝ ꯂꯨꯔꯒ ꯉꯧꯊꯣꯔꯛꯂꯅꯤ ꯌꯥꯝ꯫ ꯃꯤꯅ ꯅꯣꯛꯅꯒꯗꯕ ꯊꯕꯛꯅꯤ ꯃꯁꯤ꯫ ꯃꯤꯁꯦ ꯊꯦꯝꯃꯜꯂꯁꯨ ꯃꯥꯅ ꯇꯧꯊꯣꯔꯛꯄ ꯊꯕꯛꯁꯦ ꯀꯌꯥ ꯖꯨꯒꯣꯠ ꯑꯃ ꯆꯥꯗꯕ ꯖꯥꯠꯅꯤ꯫ ꯏꯇꯥ, ꯀꯩꯗꯧꯔꯦ? ꯇꯨꯃꯤꯟ ꯃꯨꯔꯨꯝ ꯃꯨꯔꯨꯝ ꯁꯣꯜꯂꯒ ꯂꯩꯔꯗꯤ? ꯁꯅꯥꯎꯁꯦ ꯂꯥꯛꯅꯕ ꯈꯔ ꯋꯥꯏꯌꯦ꯫ ꯑꯃꯨꯛꯇ ꯊꯠꯂꯛꯑꯣ ꯏꯇꯥ꯫ ꯃꯥꯒꯤ ꯃꯉꯛꯀꯤ ꯊꯧꯔꯤꯁꯦ ꯑꯃꯨꯛꯇ ꯆꯦꯠꯍꯟꯒꯦ꯫ ꯏꯇꯥ, ꯑꯩ ꯇꯜꯂꯤꯗ꯫ ꯁꯅꯥꯎꯒ ꯊꯠꯄ ꯑꯃꯨꯛ ꯋꯥꯏꯔꯛꯂꯒ ꯑꯩ ꯌꯨꯝ ꯄꯥꯟꯕ ꯈꯪꯉꯣꯏꯕ꯫ ꯑꯣꯟꯊꯣꯛꯄꯅꯤꯗꯀꯣ ꯏꯇꯥ ꯅꯪꯁꯦ꯫ ꯌꯥꯔꯦꯁꯦ, ꯑꯩ ꯐꯥꯖꯔꯒꯦ꯫ ꯅꯣꯏꯁꯤꯗꯤꯕ ꯃꯤ ꯑꯝꯇ ꯑꯣꯏꯔꯣꯏꯗ ꯁꯩꯇ꯫ ꯑꯁꯤ ꯍꯥꯏꯔꯗꯨꯅ ꯃꯦꯝꯆꯥ ꯁꯅꯥꯎꯗꯨ ꯃꯥꯅ ꯅꯝꯗꯅ ꯇꯧꯔꯒ ꯃꯉꯛꯀꯤ ꯊꯧꯔꯤꯗꯨ ꯆꯦꯠꯁꯤꯜꯍꯜꯂꯝꯃꯤ꯫ ꯃꯨꯈꯥꯏ ꯑꯃꯗꯤ ꯆꯂꯥꯝꯕ ꯊꯕꯛ ꯍꯜꯂꯛꯂꯒ ꯆꯂꯥꯝꯕꯅ ꯃꯥꯒꯤ ꯁꯟꯁꯤꯡꯗꯨ ꯍꯣꯏꯃꯤꯟꯅꯈ꯭ꯔꯁꯤ ꯍꯥꯏꯕꯗꯒꯤ ꯁꯟ ꯊꯧꯔꯤ ꯊꯥꯗꯣꯛꯄ ꯂꯥꯛꯄꯗ ꯃꯥꯒꯤ ꯁꯟ ꯃꯄꯤ ꯃꯆꯥ ꯑꯅꯤ ꯊꯧꯔꯤ ꯅꯥꯟꯊꯣꯛꯂꯒ ꯂꯩꯔꯝꯕꯗꯨꯗ ꯄꯥꯈꯠꯅ ꯍꯥꯏꯔꯛꯏ, "ꯏꯇꯥꯎ, ꯏꯇꯥꯎ, ꯂꯥꯛꯑꯣ, ꯁꯤꯗ ꯑꯝꯇ ꯂꯥꯛꯑꯣ꯫" ꯃꯨꯈꯥꯏ ꯄꯥꯈꯠꯅ ꯆꯪꯁꯤꯜꯂꯛꯂꯒ, "ꯀꯩꯗꯧꯔꯒꯦ ꯏꯇꯥꯎ?" "ꯏꯇꯥꯎ, ꯑꯩꯒꯤ ꯁꯟ ꯑꯉꯥꯡꯕꯤ ꯃꯄꯤ ꯃꯆꯥ ꯑꯅꯤꯗꯨ ꯂꯩꯔꯝꯗ꯭ꯔꯦ꯫ ꯃꯆꯥꯗꯣ ꯃꯃꯥꯡ ꯊꯥꯗ ꯄꯣꯛꯄꯗ ꯉꯥꯏꯔꯤꯕꯅꯤ꯫ ꯑꯩꯅ ꯅꯍꯥꯟꯗꯒꯤ ꯁꯪꯒꯣꯝ ꯈꯔ ꯈꯔ ꯁꯨꯝꯂꯒ, ꯑꯁ, ꯊꯛꯄ ꯍꯧꯕꯗ ꯉꯥꯏꯔꯤꯕꯅꯤ ꯏꯇꯥꯎ꯫" "ꯏꯇꯥꯎ, ꯁꯟ ꯃꯄꯤ ꯃꯆꯥ ꯑꯅꯤꯗꯣ ꯃꯥꯡꯈꯤꯕꯒꯤꯗꯤ ꯅꯨꯡꯉꯥꯏꯇꯦ꯫ ꯑꯗꯣ ꯃꯁꯤꯗ ꯊꯣꯏꯅ ꯅꯨꯡꯉꯥꯏꯇꯕ ꯈꯜꯂꯨꯅꯨ ꯏꯇꯥꯎ꯫ ꯏꯇꯥꯎ ꯅꯪꯒꯤꯗꯤ ꯁꯟꯁꯨ ꯃꯌꯥꯝ ꯂꯩꯔꯤꯕꯁꯤꯗꯤ꯫ ꯀꯔꯤꯒꯤ ꯋꯥꯈꯜ ꯋꯥꯔꯤꯅꯣ ꯏꯇꯥꯎ?" "ꯏꯇꯥꯎ, ꯁꯟ ꯃꯄꯤ ꯃꯆꯥ ꯑꯅꯤꯗꯣ ꯃꯥꯡꯈꯤꯕꯒꯤꯗꯤ ꯊꯣꯏꯅꯕꯨ ꯋꯥꯗꯦ ꯑꯩꯗꯤ꯫ ꯑꯣꯜꯂꯛꯄ ꯆꯍꯤꯗ ꯃꯆꯥ ꯑꯅꯤꯅꯤ ꯑꯣꯜꯂꯛꯀꯗꯧꯔꯤꯕꯁꯦ꯫ ꯑꯗꯨꯒ ꯀꯔꯤꯒꯤꯅꯣ ꯏꯇꯥꯎ ꯁꯟꯒꯤꯗꯃꯛꯇꯕꯨ ꯋꯥ ꯑꯣꯏꯅ ꯉꯥꯡꯉꯤꯗꯣ? ꯑꯩꯈꯣꯏ ꯏꯃꯥꯒꯤ ꯃꯃꯥꯡꯗ ꯁꯟ ꯃꯥꯡꯉꯦ ꯍꯥꯏꯕꯗꯣ ꯏꯀꯥꯏꯕꯒꯤ ꯋꯥꯅꯤꯗ ꯏꯇꯥꯎ꯫ ꯏꯃꯥꯅ ꯈꯪꯂꯗꯤ ꯀꯂꯛꯇꯤ ꯑꯣꯈꯥꯛ ꯄꯦꯜꯂꯅꯤ, ꯑꯩ ꯈꯪꯉꯤ ꯏꯇꯥꯎ꯫ ꯁꯟ ꯇꯔꯦꯠꯁꯦ ꯍꯣꯏꯕ ꯍꯧꯔꯒꯦꯗꯣ ꯏꯇꯥꯎ꯫ ꯍꯣꯏ ꯏꯇꯥꯎ, ꯍꯧꯔꯣ꯫ ꯑꯩꯅꯦ ꯊꯋꯥꯏꯁꯦ ꯈꯔꯗꯤ ꯅꯨꯡꯉꯥꯏꯇꯦ꯫ ꯁꯟ ꯃꯌꯥꯝ ꯂꯣꯏꯖꯔꯁꯨ ꯑꯩ ꯀꯩꯁꯨꯕꯨꯗꯤ ꯂꯩꯕ ꯅꯠꯇꯦ꯫ ꯁꯟ ꯃꯄꯤ ꯃꯆꯥ ꯑꯅꯤꯈꯛ ꯃꯥꯡꯕꯁꯦ꯫ ꯆꯤꯡꯗ ꯀꯥꯕꯗ ꯂꯣꯛꯆꯞꯇ ꯑꯣꯟꯊꯗꯅ ꯑꯍꯨꯝ ꯃꯔꯤ ꯊꯪꯅ ꯊꯪꯅ ꯁꯤꯕꯗ ꯋꯥꯈꯜ ꯅꯨꯡꯉꯥꯏꯇꯕ ꯄꯣꯛꯈꯤꯕ ꯅꯠꯇꯦ ꯑꯩ꯫ ꯑꯗꯨꯕꯨ ꯍꯟꯗꯛꯀꯤ ꯁꯟ ꯈꯨꯃꯥꯡꯁꯤꯗꯤ ꯋꯥꯈꯜ ꯈꯔꯗꯤ ꯅꯨꯡꯉꯥꯏꯇꯦ꯫ ꯏꯇꯥꯎ ꯆꯂꯥꯝꯕ, ꯂꯥꯛꯑꯣꯗ, ꯅꯨꯃꯤꯠ ꯇꯥꯈꯤꯒꯗꯧꯔꯦ꯫ ꯍꯦꯟꯅ ꯋꯥꯈꯜ ꯈꯟꯖꯤꯜꯂꯒ ꯋꯥꯈꯜ ꯂꯩꯅꯥ ꯑꯣꯏꯅꯕꯅꯤꯀꯣ ꯏꯇꯥꯎ꯫ ꯍꯣꯏ ꯏꯇꯥꯎ, ꯈꯜꯂꯔꯣꯏꯒꯦ ꯑꯩ꯫ ꯅꯨꯃꯤꯗꯥꯡ ꯆꯥꯛ ꯆꯥꯕꯗꯅꯤ ꯊꯝꯆꯦꯠ ꯃꯆꯥꯅꯨꯄꯥꯗ ꯃꯥꯅ ꯁꯟ ꯌꯣꯜꯂꯒ ꯌꯨꯝ ꯁꯥꯁꯤ ꯌꯥꯗꯕꯒꯤ ꯀꯂꯛꯄꯦꯟ ꯍꯥꯏꯔꯛꯂꯝꯃꯤ꯫ ꯉꯁꯥꯏ ꯃꯨꯈꯥꯏꯅ ꯍꯥꯏꯔꯝꯂꯤꯕ, "ꯆꯂꯥꯝꯕ, ꯅꯪꯒꯤ ꯁꯟ ꯑꯉꯥꯡꯕꯤ ꯃꯄꯤ ꯃꯆꯥꯗꯣ ꯊꯧꯔꯤ ꯅꯥꯟꯊꯣꯛꯂꯒ ꯆꯦꯟꯈ꯭ꯔꯦꯅꯦ, ꯀꯣꯏꯊꯤ ꯊꯤꯔꯁꯨ ꯐꯪꯗ꯭ꯔꯦ" ꯍꯥꯏꯔꯝꯃꯤꯅꯦ꯫ ꯆꯂꯥꯝꯕꯅ, "ꯀꯔꯤꯒꯤꯅꯣ ꯑꯩꯒꯤ ꯏꯇꯥꯎ ꯃꯨꯈꯥꯏꯁꯤꯅ ꯑꯩꯈꯣꯏ ꯏꯃꯥꯗ ꯑꯩꯒꯤ ꯁꯟ ꯃꯥꯡꯕꯒꯤ ꯃꯔꯝꯗ ꯍꯥꯏꯔꯝꯃꯤꯁꯤꯕꯣ? ꯈꯨꯝꯗꯧꯁꯤꯅ ꯇꯟꯈ꯭ꯔꯦꯗ ꯑꯩꯗꯤ꯫" "ꯈꯨꯝꯃꯨꯅꯦ ꯆꯂꯥꯝꯕ, ꯑꯩꯅ ꯍꯪꯂꯤꯕꯁꯦ꯫" "ꯏꯃꯥ, ꯀꯔꯤꯅꯣ ꯑꯩꯅ ꯈꯨꯝꯗꯣꯏꯁꯤꯕꯣ?" "ꯃꯥꯅ ꯑꯣꯏꯅ ꯍꯪꯖꯤꯜꯂꯛꯏꯅꯦ ꯇꯧꯔꯤꯁꯦ꯫" "ꯀꯩꯅꯣ ꯈꯪꯗꯦꯕ꯫" "ꯀꯩꯅꯣ ꯈꯪꯗꯕ ꯌꯥꯔꯣꯏ꯫ ꯁꯟ ꯃꯥꯡꯉꯦ ꯍꯥꯏꯔꯤꯁꯦ ꯆꯨꯝꯕ꯭ꯔꯥ ꯆꯨꯝꯗꯕ꯭ꯔꯥ ꯁꯦꯡꯅ ꯈꯨꯝꯃꯣ꯫" "ꯁꯦꯡꯅ ꯈꯨꯝꯃꯦ, ꯃꯥꯡꯉꯦ, ꯆꯨꯝꯃꯦ꯫" "ꯀꯂꯛ ꯄꯦꯜꯂꯤ, ꯀꯂꯛ ꯍꯦꯛ ꯄꯦꯜꯂꯤ꯫ ꯑꯩꯅ ꯌꯣꯟꯁꯤ ꯍꯥꯏꯕꯗ ꯌꯥꯗꯕꯗꯣ ꯍꯧꯖꯤꯛꯇꯤ ꯀꯔꯤ ꯁꯥꯔꯦꯗꯣ? ꯅꯨꯡꯉꯥꯏꯖꯩ, ꯑꯩꯗꯤ ꯅꯨꯡꯉꯥꯏꯈ꯭ꯔꯦꯗ꯫" "ꯏꯃꯥꯅ ꯅꯨꯡꯉꯥꯏꯅꯤꯗꯣ ꯑꯩ ꯉꯁꯥꯏꯅ ꯑꯗꯨꯝ ꯈꯪꯈ꯭ꯔꯕꯅꯤ꯫ ꯆꯥꯛꯀꯁꯦ ꯆꯪꯐꯝ ꯈꯪꯗꯦ꯫" ꯆꯂꯥꯝꯕ ꯃꯃꯥꯅ ꯆꯒꯠ ꯆꯒꯠ ꯉꯥꯡꯕꯗꯨ ꯇꯥꯅꯤꯡꯗ꯭ꯔꯗꯨꯅ ꯆꯥꯛꯇꯨ ꯀꯨꯠꯀꯥ ꯀꯨꯠꯀꯥ ꯁꯥꯏꯕꯣꯏ ꯁꯥꯏꯗꯕꯣꯏ ꯇꯧꯔꯒ ꯆꯥꯔꯗꯨꯅ ꯍꯧꯒꯠꯈ꯭ꯔꯦ꯫ "ꯇꯧꯔꯤꯁꯤ ꯌꯦꯡꯉꯨꯅꯦ, ꯁꯛꯇꯥ ꯑꯁꯤꯒ꯫ ꯑꯉꯥꯡꯒ ꯁꯥꯔꯗꯅ ꯌꯦꯡꯅꯤꯡꯈꯤꯗ꯭ꯔꯦꯗ ꯑꯣꯟꯊꯣꯛꯅ꯫" "ꯑꯣ, ꯏꯃꯥꯗꯤ ꯌꯦꯡꯕꯤꯌꯨ ꯍꯥꯏꯗꯤꯌꯦ꯫" "ꯑꯗꯨ ꯑꯗꯥ ꯈꯪꯗꯦ ꯆꯂꯥꯝꯕ, ꯑꯩ ꯁꯟ ꯌꯣꯜꯂꯒꯅꯦ ꯌꯨꯝ ꯁꯥꯁꯤꯀꯣ, ꯑꯗꯨ ꯑꯗꯥ ꯈꯪꯗꯦ ꯍꯥꯏꯔꯤꯕꯁꯤꯅꯤ ꯑꯩ꯫" "ꯏꯃꯥ, ꯖꯤꯕ ꯌꯣꯜꯂꯒ ꯄꯨꯟꯁꯤ ꯆꯨꯞꯄ ꯂꯩꯅꯕ ꯌꯨꯝ ꯁꯥꯕ ꯍꯧꯅꯗꯦꯀꯣ꯫ ꯍꯅꯨꯊꯪꯗ ꯉꯥꯎꯔꯛꯀꯅꯨ ꯏꯃꯥ꯫ ꯄꯥꯞ ꯄꯨꯒꯗꯕ ꯋꯥ ꯉꯥꯛꯇ ꯈꯜꯂꯒ ꯍꯦꯛ ꯉꯥꯡ꯫" "ꯄꯥꯞ ꯄꯨꯗꯅꯕ ꯍꯣꯠꯅꯕꯗ ꯅꯇꯨ ꯊꯤꯕ ꯈꯪꯉꯨꯔꯅꯨ ꯅꯪꯗꯤ꯫" "ꯈꯪꯗ꯭ꯔꯁꯨ ꯇꯣꯛꯆꯔꯒꯦ ꯑꯩꯗꯤ꯫" ꯉꯥꯟꯊꯣꯏ ꯈꯨꯜꯒꯤ ꯄꯨꯈ꯭ꯔꯤ ꯑꯆꯧꯕꯗꯒꯤ ꯏꯁꯤꯡ ꯁꯣꯛꯂꯒ ꯀꯥꯔꯛꯄꯗ ꯃꯨꯈꯥꯏꯒ ꯒꯣꯡ ꯊꯦꯡꯒꯥꯏꯅꯔꯝꯃꯤ꯫ ꯉꯥꯟꯊꯣꯏ ꯃꯀꯣꯛꯇꯨ ꯅꯥꯜꯂꯒ, "ꯀꯅꯥꯅꯣ ꯑꯁꯨꯛ ꯀꯟꯅ ꯊꯦꯡꯖꯤꯜꯂꯛꯏꯁꯤꯕꯣ? ꯍꯥꯠꯂꯒꯦ ꯍꯥꯏꯔ ꯈꯪꯗꯦꯃꯤ꯫" ꯁꯅꯥꯕꯨꯟꯗꯨꯅ ꯀꯗꯣꯝꯗ ꯑꯃꯨꯛ ꯆꯠꯈ꯭ꯔꯦ? ꯀꯣꯛꯀꯁꯦ ꯇꯟꯗ ꯂꯣꯏ ꯄꯥꯏꯔꯦ ꯍꯥꯏ ꯋꯥꯅꯤ꯫" ꯃꯨꯈꯥꯏ ꯃꯌꯥ ꯀꯥꯔꯗꯨꯅ, "ꯑꯩꯅ ꯊꯦꯡꯒꯥꯏꯔꯨꯕ ꯅꯨꯄꯤꯁꯤꯗꯤ ꯃꯁꯛ ꯀꯌꯥꯝ ꯐꯖꯩꯅꯤ ꯁꯤꯗꯤ꯫ ꯁꯤꯗꯤ ꯑꯩꯒꯤ ꯑꯣꯏꯍꯧꯗꯕ ꯌꯥꯗꯦ, ꯄꯥꯈꯪ ꯁꯥꯔꯤ ꯃꯤꯡꯊꯣꯜ ꯐꯪꯗꯅꯕ꯫" ꯉꯥꯟꯊꯣꯏ ꯈꯪꯂꯥꯎ ꯂꯥꯎꯔꯛꯏ, ꯍꯟꯅ ꯇꯨꯅ ꯌꯦꯡꯗꯕꯤꯗ꯫ "ꯍꯦ, ꯑꯉꯥꯎꯕ, ꯂꯦꯞꯇ ꯂꯩꯔꯅꯨ꯫ ꯑꯩꯒꯤ ꯁꯅꯥꯕꯨꯟꯗꯣ ꯑꯃꯨꯛꯇ ꯊꯤꯔꯛꯑꯣ ꯅꯪꯁꯨ꯫ ꯊꯦꯡꯈꯩꯁꯨ ꯊꯦꯡꯖꯤꯜꯂꯛꯄ, ꯑꯗꯨꯒ ꯂꯦꯞꯄꯒꯁꯨ ꯑꯗꯨꯝ ꯂꯩꯗꯣ ꯀꯩꯒꯤꯅꯣ?" "ꯍꯣꯏ, ꯍꯣꯏ, ꯊꯤꯔꯛꯀꯦ꯫ ꯅꯁꯛ ꯏꯐ ꯐꯖꯈꯩ ꯏꯁꯧꯗꯤ ꯑꯣꯈꯥꯛ ꯂꯥꯡꯕ ꯖꯥꯠꯅꯤ ꯃꯁꯤꯗꯤ꯫" "ꯀꯔꯤꯕ ꯍꯧꯖꯤꯛꯀꯤꯗꯣ?" "ꯍꯥ, ꯀꯩꯁꯨ ꯍꯥꯏꯗꯦꯗ, ꯋꯥꯈꯜ ꯑꯃ ꯁꯨꯝ ꯈꯜꯂꯨꯕꯅꯤ꯫" "ꯈꯠꯅꯤ ꯅꯪꯗꯤ, ꯁꯅꯥꯕꯨꯟ ꯂꯩꯔꯦ꯫" ꯑꯁꯤ ꯍꯥꯏꯔꯒ ꯉꯥꯟꯊꯣꯏ ꯅꯨꯄꯥꯗꯨꯗ ꯌꯦꯡꯈꯠꯂꯛꯄꯗ ꯅꯨꯄꯥꯗꯨꯒ ꯃꯤꯠ ꯆꯥꯟꯅꯔꯦ꯫ ꯅꯨꯄꯥꯗꯨꯒ ꯃꯤꯠ ꯆꯥꯟꯅꯕꯗ ꯏꯀꯥꯏꯗꯨꯅ ꯃꯃꯥꯏꯗꯨ ꯐꯠ ꯅꯣꯟꯊꯔꯒ ꯃꯊꯟꯇ ꯈꯟꯖꯩ, "ꯃꯁꯛꯀꯁꯦ ꯑꯗꯨꯝ ꯐꯖꯩꯅꯦ ꯁꯤꯗꯤ꯫ ꯄꯥꯝꯃꯤ ꯅꯨꯡꯁꯤꯒ ꯍꯥꯏꯔꯗꯤ ꯍꯣꯏ ꯌꯥꯔꯦ ꯈꯨꯝꯗꯣꯛꯀꯦꯕꯨ ꯀꯔꯤꯝꯇ ꯍꯥꯏꯔꯛꯇꯦꯅꯦ ꯁꯦ꯫" ꯍꯥꯏꯕꯒ ꯇꯧꯕꯒ ꯃꯨꯈꯥꯏꯅ ꯍꯥꯏꯔꯛꯏ ꯃꯥꯒꯤ ꯃꯨꯈꯥꯏꯔꯞ ꯇꯧꯕ ꯋꯥꯉꯥꯡꯗꯨꯗ, "ꯏꯆꯜ ꯍꯥꯏꯒꯗ꯭ꯔꯥ, ꯏꯇꯨ ꯍꯥꯏꯒꯗ꯭ꯔꯥ, ꯃꯤꯡꯕꯨ ꯀꯔꯤ ꯀꯧꯒꯦ?" "ꯑꯦ, ꯈꯣꯟꯗꯥꯁꯤꯗꯤ ꯈꯜꯂꯨꯔꯤꯁꯤꯒ ꯇꯧꯊꯣꯔꯛꯏꯁꯤꯒ ꯑꯣꯟꯊꯣꯛꯅ ꯈꯦꯠꯅꯔꯦꯗ꯫" "ꯈꯦꯠꯅꯔꯁꯨ ꯈꯦꯠꯅꯗ꯭ꯔꯁꯨ ꯑꯩꯗꯤ ꯃꯨꯈꯥꯏꯅꯤ꯫ ꯑꯗꯨꯝ, ꯑꯗꯣ ꯃꯤꯡꯗꯨꯕꯨ ꯂꯩꯅꯝꯕꯤ ꯍꯥꯏꯕ ꯅꯠꯇ꯭ꯔꯣ?" "ꯍꯦ, ꯀꯥꯏꯗꯒꯤ ꯂꯩꯅꯝꯕꯤꯅꯣ ꯇꯧꯔꯤꯁꯤꯅ? ꯑꯩꯒꯤ ꯃꯤꯡꯗꯤ ꯂꯩꯅꯝꯕꯤ ꯀꯧꯗꯦ, ꯉꯥꯟꯊꯣꯏ ꯀꯧꯏ, ꯉꯥꯟꯊꯣꯏ꯫" "ꯑꯩꯅ ꯈꯜꯂꯤꯅꯤ, ꯄꯨꯡꯉꯥꯟ ꯉꯥꯜꯂꯦ ꯅꯁ꯭ꯋꯥꯏꯁꯦ꯫ ꯑꯗꯣ ꯉꯁꯤ ꯍꯥꯏꯕ ꯅꯨꯃꯤꯠꯁꯤꯗꯒꯤ ꯑꯩꯈꯣꯏ ꯑꯅꯤ ꯄꯥꯈꯪ ꯂꯩꯁꯥꯕꯤ ꯑꯣꯏꯕꯒꯤ ꯅꯨꯡꯁꯤꯅꯕ ꯍꯥꯏꯕꯗꯨ ꯑꯣꯏꯔꯁꯤꯀꯣ꯫ ꯑꯩꯅꯅꯦ, ꯅꯪꯒꯤ ꯅꯁꯛꯁꯤ ꯑꯍꯥꯟꯕ ꯍꯦꯛ ꯎꯔꯨꯕ ꯃꯤꯀꯨꯞꯇ ꯑꯄꯥꯝꯕ ꯄꯣꯛꯈ꯭ꯔꯦ꯫" ꯉꯥꯟꯊꯣꯏ ꯃꯥꯁꯨ ꯍꯥꯟꯅꯅ ꯃꯥꯅ ꯍꯥꯏꯍꯟꯅꯤꯡꯕ ꯋꯥ ꯑꯃ ꯅꯨꯄꯥꯗꯨꯅ ꯈꯪꯍꯥꯏ ꯍꯥꯏꯗꯣꯔꯛꯄꯁꯤꯗ ꯏꯀꯥꯏꯔꯞ ꯇꯧꯔꯗꯨꯅ ꯈꯨꯝꯂꯛꯏ꯫ "ꯍꯣꯏ, ꯑꯁ, ꯑꯩ ꯏꯀꯥꯏꯈ꯭ꯔꯦꯗ ꯁꯤꯗꯤ꯫ ꯑꯩ ꯆꯠꯂꯦꯀꯣ ꯇꯥꯗ ꯃꯨꯈꯥꯏ, ꯍꯌꯦꯡ ꯑꯃꯨꯛ ꯂꯥꯛꯑꯣ꯫" "ꯍꯣꯏ, ꯍꯣꯏ, ꯏꯀꯥꯏꯔ ꯃꯥꯜꯂꯦꯅꯦ, ꯁꯅꯥꯕꯨꯟꯁꯦ ꯏꯁꯤꯡꯅ ꯁꯣꯛꯇꯈꯩ ꯆꯦꯟꯈ꯭ꯔꯦ ꯍꯣꯠꯇꯅ꯫ ꯑꯩꯁꯨ ꯍꯜꯂꯒꯦ ꯀꯥꯟꯅꯗꯦ꯫" ꯅꯨꯃꯤꯠ ꯑꯁꯤꯗꯒꯤ ꯉꯥꯟꯊꯣꯏ ꯑꯃꯗꯤ ꯃꯨꯈꯥꯏ ꯃꯈꯣꯏꯅꯤ ꯅꯨꯡꯁꯤꯅꯕ ꯍꯥꯏꯕꯗꯨ ꯑꯣꯏꯈꯤ꯫ ꯃꯦꯝꯆꯥ ꯁꯟꯗꯣ ꯁꯪꯒꯣꯝ ꯁꯨꯝꯕ ꯂꯣꯏꯔꯗꯨꯅ ꯏꯔꯨꯖꯅꯕ ꯇꯧꯔꯝꯃꯤ꯫ ꯃꯇꯧꯗꯨꯗ ꯃꯃꯥ ꯊꯔꯣꯅ ꯆꯩꯔꯛꯏ꯫ "ꯍꯩ, ꯀꯔꯤꯅꯣ ꯅꯪꯅ ꯍꯟꯗꯛ ꯃꯔꯛ ꯇꯧꯈꯠꯂꯛꯏꯁꯤꯕꯨ ꯃꯦꯝꯆꯥ?" "ꯏꯃꯥ, ꯑꯩꯅ ꯇꯧꯔꯤꯁꯤ ꯎꯗ꯭ꯔꯣ? ꯁꯪꯒꯣꯝꯅ ꯏꯔꯨꯕꯗ ꯀꯔꯝꯕ ꯑꯃꯨꯕ ꯃꯤ ꯉꯧꯊꯣꯔꯛꯅꯕꯒꯦ, ꯍꯥ? ꯅꯪꯅ ꯍꯟꯗꯛ ꯁꯟꯒ ꯂꯩꯗꯅ ꯁꯪꯒꯣꯝꯅꯒ ꯏꯔꯨ ꯂꯨꯈꯠꯂꯛꯏꯁꯤꯕꯣ?" "ꯏꯃꯥ, ꯑꯩ ꯁꯪꯒꯣꯝꯅ ꯅꯨꯃꯤꯠ ꯃꯔꯤ ꯃꯉꯥꯅꯤ ꯂꯨꯕꯁꯤꯗ ꯀꯨꯆꯨ ꯈꯔ ꯄꯥꯟꯊꯣꯔꯛꯏꯁꯤ ꯎꯗ꯭ꯔꯣ?" "ꯍꯣꯏꯅꯦꯍꯦ, ꯀꯨꯆꯨ ꯈꯔ ꯄꯥꯟꯊꯣꯔꯛꯑꯦꯅꯦ ꯑꯩꯒꯤ ꯏꯆꯥꯅꯨꯄꯤ ꯑꯃꯨ, ꯅꯠꯇꯦ, ꯃꯦꯝꯆꯥꯁꯦ꯫ ꯃꯨꯕꯗ ꯂꯪꯕ ꯑꯃ ꯌꯥꯎꯔꯛꯑꯦꯅꯦ꯫ ꯍꯥꯟꯅꯗꯤ ꯃꯨꯔꯝꯕ ꯈꯛꯇꯅꯤ, ꯂꯪꯕ ꯑꯃ ꯌꯥꯎꯔꯛꯏꯁꯦ ꯉꯧꯔꯝꯗꯥꯏꯒꯤ ꯑꯣꯏꯕ ꯇꯥꯏ꯫" ꯑꯁꯤ ꯍꯥꯏꯔꯝꯂꯒ ꯊꯔꯣ ꯊꯣꯛꯈ꯭ꯔꯦ꯫ ꯃꯦꯝꯆꯥꯗꯤ ꯃꯃꯥꯒꯤ ꯋꯥꯗꯨꯗ ꯈꯣꯏꯗꯧ ꯁꯥꯎꯒꯠꯅ ꯂꯩꯍꯧꯏ꯫ ꯀꯗꯣꯝꯗꯒꯤꯅꯣ ꯉꯥꯟꯊꯣꯏꯗꯨ ꯐꯨꯠ ꯐꯥꯎꯖꯤꯜꯂꯛꯏ꯫ "ꯏꯇꯥ! ꯏꯇꯥ! ꯍꯣꯏ ꯏꯇꯥ ꯃꯦꯝꯆꯥ! ꯏꯇꯥ ꯉꯥꯟꯊꯣꯏ, ꯑꯩ ꯄꯨꯈ꯭ꯔꯤꯗ ꯂꯩꯌꯦ, ꯁꯣꯝꯗ ꯂꯥꯛꯑꯣ꯫" "ꯏꯔꯨꯖꯕꯗ ꯉꯥꯏꯔꯤꯕ꯭ꯔꯣ ꯏꯇꯥ?" "ꯍꯣꯏ, ꯉꯥꯏꯔꯤ ꯏꯇꯥ꯫ ꯁꯪꯒꯣꯝ ꯑꯃꯨꯛ ꯁꯨꯝꯕꯅꯤꯅ ꯉꯟꯅ ꯍꯧꯒꯠꯂꯁꯨ ꯍꯦꯛꯇ ꯊꯦꯡꯗꯣꯛꯈꯤꯕ꯫" "ꯑꯁ, ꯏꯇꯥ ꯅꯪꯒꯤꯁꯦ ꯁꯪꯒꯣꯝꯅ ꯏꯔꯨꯔꯤꯕ ꯀꯥꯏꯗꯨꯔꯣ?" "ꯍꯣꯏ ꯏꯇꯥ, ꯏꯔꯨꯔꯤꯅꯦ꯫" "ꯏꯔꯨꯒꯗꯕꯒꯤ ꯁꯔꯨꯛ ꯐꯖꯅ ꯂꯣꯜꯂꯒ ꯅꯣꯏ ꯏꯃꯥꯒ ꯅꯪꯒ ꯑꯗꯨꯝ ꯊꯛꯇꯣꯛꯀꯦ ꯍꯥꯏꯗꯦ꯫ ꯑꯗꯨ ꯑꯣꯏꯔꯗꯤ ꯅꯁꯥꯗꯨꯁꯨ ꯐꯔꯅꯤ꯫" "ꯍꯧꯖꯤꯛ ꯏꯁꯥ ꯐꯕꯒꯤ ꯃꯇꯝ ꯅꯠꯇꯦ ꯏꯇꯥ꯫" "ꯍꯣꯏꯁꯦ, ꯍꯣꯏꯁꯦ꯫ ꯏꯇꯥ, ꯅꯪꯅ ꯆꯨꯝꯖꯔꯣ꯫ ꯑꯗꯣ ꯍꯣꯔꯦꯟ ꯅꯨꯡꯊꯤꯜꯗꯤ ꯇꯥ ꯃꯨꯈꯥꯏꯗꯣ ꯑꯃꯨꯛꯇ ꯎꯅꯔꯨꯁꯦ꯫ ꯍꯣꯔꯦꯟ ꯂꯥꯛꯀꯅꯤ ꯍꯥꯏꯔꯛꯑꯦꯕ꯫" "ꯅꯪꯒꯤ ꯃꯨꯈꯥꯏ ꯍꯥꯏꯕ ꯅꯨꯄꯥꯗꯣ ꯑꯩ ꯀꯌꯥ ꯍꯩꯅꯗꯦꯅꯦ ꯏꯇꯥ꯫" "ꯍꯩꯅꯗ꯭ꯔꯁꯨ ꯅꯇꯥꯒꯤ ꯈꯜꯂꯒ ꯌꯥꯔꯣꯀꯣ ꯏꯇꯥ꯫ ꯍꯣꯔꯦꯟꯗꯤ ꯃꯃꯥꯟꯅꯕ ꯑꯃꯒ ꯂꯥꯛꯃꯤꯟꯅꯅꯤ ꯍꯥꯏꯌꯦ꯫ ꯑꯗꯨꯅ ꯏꯇꯥ ꯃꯃꯥꯟꯅꯕꯗꯨꯒ ꯋꯥꯔꯤ ꯋꯥꯇꯥꯏ ꯇꯧꯔꯒ ꯂꯩꯌꯣꯕ꯫" "ꯍꯣꯏ ꯏꯇꯥ꯫" "ꯑꯗꯨꯗꯤ ꯏꯔꯨꯕꯗꯣ ꯂꯣꯏꯁꯤꯟꯖꯍꯧꯔꯣꯀꯣ, ꯑꯩꯁꯨ ꯆꯠꯂꯒꯦ ꯏꯇꯥ꯫" "ꯍꯣꯏ ꯏꯇꯥ꯫" ꯅꯨꯃꯤꯠ ꯈꯔ ꯂꯩꯊꯔꯛꯄ ꯃꯇꯝ ꯑꯗꯨꯋꯥꯏꯗꯨꯗ ꯄꯥꯈꯪ ꯑꯅꯤꯗꯨ ꯂꯥꯛꯏ ꯉꯥꯟꯊꯣꯏꯍꯣꯏꯒꯤ ꯈꯨꯟꯖꯤꯜꯗ꯫ ꯆꯂꯥꯝꯕꯅ, "ꯏꯇꯥꯎ, ꯑꯩꯗꯤ ꯑꯩꯒꯤ ꯁꯟ ꯍꯨꯔꯥꯟꯕ ꯃꯤꯗꯣ ꯃꯁꯛ ꯌꯥꯝ ꯈꯪꯅꯤꯡꯉꯤ꯫" "ꯀꯨꯏꯔꯁꯤꯕꯨ ꯈꯪꯅꯤꯡꯉꯨꯔꯅꯨ ꯏꯇꯥꯎ꯫ ꯑꯩꯅ ꯈꯪꯕ ꯅꯨꯃꯤꯠꯇꯨꯗ ꯑꯍꯜ ꯑꯣꯏꯒꯦꯔꯥ ꯑꯉꯥꯡ ꯑꯣꯏꯒꯦꯔꯥ ꯏꯈꯨꯠꯁꯤ ꯄꯦꯟꯅ ꯐꯨꯊꯒꯗꯕꯅꯤ ꯃꯤꯗꯣ꯫ ꯅꯨꯄꯤꯒ ꯑꯣꯏꯔꯝꯃꯗꯤ ꯀꯃꯥꯏꯅ ꯇꯧꯕ ꯏꯇꯥꯎ ꯆꯂꯥꯝꯕ? ꯏꯔꯥ, ꯏꯇꯥꯎ ꯅꯪꯁꯨ ꯅꯨꯄꯤꯅꯕꯨ ꯁꯟ ꯍꯨꯔꯥꯟꯒꯗ꯭ꯔꯣ? ꯑꯣꯟꯊꯣꯛ ꯑꯣꯟꯊꯣꯛꯄ ꯋꯥ ꯌꯥꯝ ꯉꯥꯡꯉꯤꯗ ꯏꯇꯥꯎ ꯅꯪꯁꯦ꯫" "ꯁꯨꯝ ꯈꯟꯅꯁꯦ ꯍꯥꯏꯕꯅꯤꯗ ꯏꯇꯥꯎ, ꯑꯗꯨ ꯈꯨꯝꯃꯣꯃꯦ꯫ ꯍꯅꯨꯕꯤ ꯑꯣꯏꯔꯝꯃꯒꯅ ꯁꯤꯗ꯭ꯔꯤꯐꯥꯎ ꯑꯩꯒꯤ ꯁꯟꯒꯤ ꯁꯦꯕꯥ ꯇꯧꯍꯟꯅꯤ꯫ ꯂꯩꯁꯥꯕꯤ ꯑꯣꯏꯔꯝꯃꯒꯅ ꯑꯩꯈꯣꯏ ꯏꯃꯥꯒꯤ ꯃꯃꯧ ꯑꯣꯏꯍꯟꯅꯤ꯫ ꯁꯤ ꯃꯉꯥꯏꯗꯅ ꯗꯟꯗꯤꯕꯣ꯫" "ꯌꯥꯏ, ꯌꯥꯏ, ꯏꯇꯥꯎꯒꯤ ꯗꯟꯗꯤ ꯀꯨꯞꯄꯤꯗꯣ꯫ ꯏꯇꯥꯎ, ꯏꯆꯜ ꯉꯥꯟꯊꯣꯏ ꯑꯥꯗ ꯂꯩꯔꯁꯅꯨ꯫" "ꯍꯣꯏ ꯏꯇꯥꯎ, ꯉꯥꯏꯈꯣꯅꯦ ꯏꯇꯥꯎ꯫ ꯉꯁꯤꯗꯤ ꯏꯇꯥꯎꯒꯤ ꯂꯝꯕꯥ ꯑꯃꯁꯨ ꯌꯥꯎꯔꯦꯅꯦ ꯏꯇꯥꯎ꯫" "ꯀꯗꯥꯏꯅꯣ ꯏꯇꯥꯎ? ꯑꯁ, ꯎꯗ꯭ꯔꯣ ꯅꯃꯤꯠꯇꯨꯕꯨ ꯏꯇꯥꯎ?" "ꯎꯗꯦꯃꯤ꯫" "ꯇꯨ ꯇꯨ, ꯑꯥꯗ ꯄꯤꯇ꯭ꯔꯨꯛ ꯂꯩ ꯃꯆꯨꯒꯤ ꯐꯨꯔꯤꯠ ꯂꯤꯠꯄꯤꯁꯦ ꯅꯪ ꯎꯗꯦ?" "ꯑꯦ, ꯀꯩꯅꯣ ꯑꯁꯤꯕꯨ ꯃꯤꯔꯣ ꯏꯇꯥꯎ?" "ꯃꯥꯅꯤ ꯀꯩꯅꯣ, ꯑꯁꯤꯅꯦ ꯑꯩꯅ ꯍꯦꯛ ꯋꯥꯔꯤ ꯂꯤꯕꯗꯣ꯫ ꯏꯇꯥꯎꯗ ꯉꯥꯟꯊꯣꯏꯒꯤ ꯃꯃꯥꯟꯅꯕꯤ ꯃꯦꯝꯆꯥ ꯀꯧꯕꯤ ꯀꯨꯆꯨ ꯃꯨꯇꯛ ꯇꯧꯕꯤ ꯑꯃ ꯂꯩꯌꯦꯗꯅ꯫ ꯑꯣ, ꯑꯗꯨꯗꯤ ꯉꯁꯤꯗꯤ ꯈꯪꯉꯤꯗꯅ꯫ ꯆꯂꯥꯝꯕꯒꯤ ꯈꯗꯥꯡ ꯊꯥꯗꯒꯦꯕ꯫ ꯍꯣꯠꯅꯕꯤꯌꯨ, ꯍꯣꯠꯅꯕꯤꯌꯨ꯫" ꯉꯥꯟꯊꯣꯏ ꯃꯈ꯭ꯋꯥꯡ ꯃꯦꯠꯇꯨꯅ ꯁꯥꯎꯅ ꯍꯥꯏꯔꯛꯏ꯫ "ꯀꯩꯅꯣ ꯑꯁꯨꯛ ꯊꯦꯡꯅ ꯂꯥꯛꯏꯁꯤꯕꯣ? ꯅꯨꯄꯥ ꯅꯣꯏꯅ ꯉꯥꯏꯒꯗ꯭ꯔꯥ ꯍꯥꯏꯔꯒ ꯅꯨꯄꯤ ꯑꯩꯈꯣꯏꯅ ꯑꯣꯏꯅ ꯉꯥꯏꯅꯦ꯫ ꯂꯥꯛꯑꯣ ꯁ꯭ꯋꯥꯏꯗ꯫ ꯃꯣꯏ ꯑꯅꯤꯁꯨ ꯁ꯭ꯋꯥꯏꯗ ꯋꯥꯔꯤ ꯁꯥꯟꯅꯖꯧꯁꯅꯤ꯫" "ꯍꯣꯏ, ꯍꯣꯏ, ꯏꯁꯧꯗꯤ ꯅꯣꯡꯃ ꯅꯣꯡꯃꯒꯤ ꯍꯦꯟꯖꯤꯜꯂꯛꯏ꯫ ꯃꯁꯤ ꯄꯨꯝꯅꯃꯛꯁꯦ ꯏꯇꯥꯎ ꯆꯂꯥꯝꯕꯅ ꯊꯣꯛꯍꯟꯕ ꯉꯥꯛꯇꯅꯦꯕ꯫" ꯆꯂꯥꯝꯕ ꯋꯥꯔꯤ ꯍꯧꯖꯤꯜꯂꯛꯏ ꯃꯦꯝꯆꯥꯗ꯫ "ꯃꯤꯡꯕꯨ ꯀꯔꯤ ꯀꯧꯕꯤꯒꯦ ꯑꯩꯈꯣꯏ ꯁꯣꯝꯁꯤꯕꯨ?" "ꯑꯩꯕꯨꯔꯣ?" "ꯍꯣꯏ, ꯃꯥꯅꯦ꯫ ꯁ꯭ꯋꯥꯏꯁꯤꯗ ꯃꯤ ꯀꯅꯥ ꯂꯩꯗꯅ ꯌꯥꯝ ꯄꯣꯡꯕꯁꯨ ꯁꯥꯔꯤ, ꯏꯃꯨ ꯏꯃꯨꯈꯩ?" "ꯃꯦꯝꯆꯥ ꯀꯧꯖꯩꯌꯦ꯫ ꯑꯩꯈꯣꯏ ꯁꯣꯝꯒꯤ ꯃꯤꯡꯁꯦ꯫" "ꯑꯣ, ꯑꯗꯣ ꯋꯥꯍꯪ ꯑꯃꯇ ꯍꯪꯖꯕ ꯌꯥꯅꯤꯀꯣ?" "ꯍꯣꯏ, ꯌꯥꯅꯤ, ꯍꯪꯕꯤꯌꯨ꯫" "ꯀꯨꯆꯨꯁꯤꯕꯨ ꯀꯝꯗꯧꯅ ꯃꯨꯈꯤꯕꯅꯣ? ꯋꯥꯔꯤ ꯈꯪꯅꯤꯡꯉꯤ꯫" ꯃꯦꯝꯆꯥ ꯃꯥꯁꯨ ꯃꯤꯅ ꯍꯦꯟꯖꯤꯟꯕ ꯌꯥꯗꯕꯤ ꯑꯣꯏꯕꯅ ꯅꯥꯄꯟꯒ ꯂꯣꯏꯅꯅ ꯍꯥꯏꯔꯛꯏ, "ꯑꯩꯒꯤ ꯀꯨꯆꯨꯁꯦ ꯁꯨꯝꯗꯧꯕꯅꯤ꯫ ꯑꯩꯅ ꯑꯩꯈꯣꯏ ꯃꯥꯒꯤ ꯄꯨꯛꯅꯨꯡꯗ ꯂꯩꯔꯤꯉꯩ ꯃꯇꯝꯗ ꯑꯩꯈꯣꯏ ꯃꯥꯅ ꯀꯥꯡꯕꯨꯡ ꯆꯥꯛ, ꯀꯥꯡꯕꯨꯡ ꯌꯥꯝ ꯆꯥꯈꯤꯌꯦ꯫ ꯑꯗꯨꯒꯤꯅꯤ ꯃꯨꯔꯤꯁꯦ꯫ ꯑꯗꯣ ꯍꯧꯖꯤꯛꯇꯤ ꯃꯨꯔꯔꯣꯏ, ꯉꯧꯔꯛꯑꯅꯤ꯫ ꯑꯩꯅꯦ ꯍꯧꯖꯤꯛ ꯁꯪꯒꯣꯝꯅ ꯅꯨꯃꯤꯠ ꯈꯨꯗꯤꯡꯒꯤ ꯏꯔꯨꯔꯤ꯫" ꯈꯔ ꯇꯞꯊꯔꯒ ꯑꯗꯨꯁꯨ ꯍꯨꯔꯥꯜꯂꯛꯄ ꯁꯛꯅ꯫ "ꯀꯔꯤ ꯍꯥꯏꯕꯅꯣ? ꯇꯥꯗ꯭ꯔꯦ꯫" "ꯀꯩꯁꯨ ꯍꯥꯏꯗꯦꯗ꯫" ꯉꯥꯟꯊꯣꯏ ꯃꯦꯝꯆꯥ ꯑꯃꯗꯤ ꯆꯂꯥꯝꯕꯒꯤ ꯃꯇꯧꯗꯨꯗ ꯍꯥꯏꯔꯛꯏ, "ꯉꯁꯤꯗ ꯊꯦꯡꯅꯕ ꯑꯅꯤꯁꯦ ꯋꯥꯔꯤꯗꯤ ꯐꯖꯅ ꯐꯨꯊꯔꯦꯗ꯫" "ꯍꯣꯏꯅꯦ, ꯑꯩꯗꯤ ꯌꯦꯡꯕꯨ ꯌꯦꯡꯁꯤꯜꯂꯨꯗꯦꯅꯦ ꯑꯅꯤꯁꯦ꯫ ꯑꯅꯤꯁꯦ ꯖꯨꯔꯥ ꯁꯦꯝꯕꯤꯔꯁꯤꯔ ꯇꯥꯃꯨꯈꯥꯏ?" "ꯀꯗꯥꯏꯗꯒꯤꯅꯣꯗ, ꯌꯥꯔꯣꯏꯌꯦ ꯑꯩꯈꯣꯏ ꯏꯇꯥꯎꯅ꯫" "ꯏꯁ, ꯀꯔꯤ ꯌꯥꯔꯣꯏꯗꯣꯔꯤꯕ?" "ꯑꯩꯈꯣꯏ ꯏꯇꯥꯎ ꯆꯂꯥꯝꯕꯗꯤ ꯅꯨꯄꯤ ꯑꯃꯨꯕꯤ ꯄꯥꯝꯗꯦ ꯍꯥꯏꯕꯅꯤ꯫ ꯊꯥꯏꯅ ꯑꯩꯈꯣꯏꯅ ꯄꯥꯈꯪ ꯐꯥꯔꯛꯄ ꯃꯇꯝ ꯑꯗꯨꯗ ꯂꯩꯁꯥꯕꯤ ꯑꯃ ꯂꯩꯔꯝꯃꯤ꯫ ꯃꯥꯒꯤ ꯀꯨꯆꯨꯗꯣ ꯌꯦꯟꯕꯤ ꯑꯃꯨꯕꯤꯗꯣ ꯑꯗꯨꯃꯥꯏꯅ ꯃꯨꯕ꯫ ꯑꯗꯨꯒꯤ ꯂꯩꯁꯥꯕꯤꯗꯨꯅ ꯃꯥꯒ ꯈꯪꯅꯁꯦ ꯍꯥꯏꯔꯛꯄ ꯅꯨꯃꯤꯠꯇꯨꯗꯒꯤ ꯃꯥ ꯅꯨꯄꯤ ꯑꯃꯨꯕꯁꯦ ꯁꯨꯡꯌꯥ ꯌꯥꯈꯤꯗ꯭ꯔꯕꯅꯤ꯫" "ꯍꯥꯏꯅꯕ ꯑꯃꯗꯤ ꯂꯩꯕꯅꯤꯀꯣ, ꯈ꯭ꯋꯥꯏꯗꯒꯤ ꯄꯥꯝꯗꯕ ꯃꯑꯣꯡ ꯃꯇꯧ ꯑꯗꯨꯅ ꯍꯦꯟꯅ ꯂꯧꯏ ꯍꯥꯏꯕ ꯑꯃ꯫" "ꯈꯪꯗ꯭ꯔꯦꯗ, ꯃꯤ ꯃꯤꯒꯤ ꯂꯥꯏꯕꯛ ꯍꯥꯏꯕꯗꯨꯅꯤ꯫" "ꯑꯗꯣ ꯍꯜꯂꯁꯤꯔꯥ? ꯅꯨꯃꯤꯠꯁꯨ ꯇꯥꯁꯤꯜꯂꯛꯀꯗꯧꯔꯦ ꯇꯥꯃꯨꯈꯥꯏ꯫" "ꯍꯣꯏ, ꯍꯜꯂꯁꯤ꯫" ꯊꯔꯣ ꯏꯁꯧ ꯂꯥꯡ ꯂꯥꯡꯗꯅ ꯁꯟꯕꯤ ꯃꯄꯤ ꯃꯆꯥꯗꯨ ꯄꯨꯟꯁꯤꯜꯂꯤ꯫ "ꯅꯣꯡ ꯅꯤꯅꯤꯗꯤ ꯊꯕꯛ ꯐꯕ ꯀꯌꯥ ꯁꯥꯈ꯭ꯔꯦ, ꯍꯧꯖꯤꯛꯅ ꯂꯧꯁꯤꯅꯤ ꯍꯥꯏꯕ ꯐꯥꯎꯕ ꯀꯥꯎꯈꯩ ꯍꯟꯖꯤꯜꯂꯛꯇꯦꯕꯁꯤ꯫ ꯏꯃꯥ, ꯑꯩ ꯂꯥꯛꯆꯩꯀꯣ, ꯑꯩ ꯂꯥꯛꯆꯩꯀꯣ꯫ ꯁꯟ ꯂꯧꯁꯤꯟꯕ ꯅꯪꯅꯕ ꯑꯩ ꯂꯥꯛꯆꯩ꯫ ꯍꯩꯄꯥ ꯁꯥꯗꯅ ꯀꯅꯥ ꯂꯧꯁꯤꯟꯕꯤꯌꯨ ꯍꯥꯏꯒꯦ ꯏꯃꯥꯗ?" "ꯏꯃꯥ ꯏꯕꯦꯝꯃ, ꯅꯪꯁꯦ ꯅꯕꯨꯛꯇꯤ ꯑꯣꯈꯥꯛ ꯐꯠꯇꯕ ꯖꯥꯠꯅꯤꯀꯣ꯫ ꯀꯩꯗꯧꯔꯒꯦ ꯏꯃꯥ ꯑꯩꯅ ꯑꯃꯨꯛ? ꯑꯌꯨꯛ ꯈꯨꯗꯤꯡ ꯁꯪꯒꯣꯝ ꯁꯨꯝꯃꯤꯁꯦ ꯏꯃꯥ ꯅꯪꯁꯨ ꯈꯔ ꯊꯛꯎ ꯍꯥꯏꯗꯅ ꯄꯤꯔꯛꯇꯦꯅꯦ ꯅꯣꯡꯃꯇ꯫ ꯑꯗꯨꯗꯤ ꯍꯌꯦꯡ ꯑꯩꯅ ꯉꯧꯔꯀꯥꯟꯗ ꯍꯥꯏꯔꯛꯀꯦ ꯏꯃꯥ꯫" "ꯁꯣꯏꯗ꯭ꯔꯦ, ꯍꯥꯏꯔꯛꯑꯅꯤ ꯅꯪꯅꯕꯣ꯫" ꯆꯍꯤ ꯀꯌꯥꯅꯣ ꯁꯪꯒꯣꯝꯅ ꯏꯔꯨꯔꯒ ꯉꯧꯊꯣꯔꯛꯀꯗꯧꯔꯤꯕꯁꯤꯕꯨ ꯅꯪꯅ? ꯊꯥ ꯈꯔ ꯏꯔꯨꯔꯅꯤ, ꯑꯗꯨꯒ ꯃꯇꯝ ꯈꯔꯃꯨꯛ ꯂꯦꯞꯄꯒ ꯃꯊꯪꯒꯤ ꯃꯆꯥ ꯄꯣꯛꯄꯒ ꯑꯃꯨꯛ ꯏꯔꯨꯔꯅꯤ꯫ ꯂꯣꯏꯔꯦ, ꯂꯣꯏꯔꯦ, ꯉꯧꯕꯅ ꯉꯧꯕꯅ ꯂꯣꯏꯔꯅꯤ ꯑꯩꯒꯤ ꯏꯆꯥꯁꯦ꯫ ꯃꯁꯛ ꯑꯝꯇ ꯈꯪꯂꯔꯣꯏꯅꯦ ꯃꯃꯥ ꯑꯩꯅ ꯐꯥꯎꯕ꯫ ꯑꯁ, ꯇꯥꯅꯤꯡꯗ꯭ꯔꯦꯗ ꯏꯃꯥ, ꯑꯗꯨ ꯌꯧꯁꯤꯜꯂꯛꯑꯗꯤ꯫ ꯇꯥꯅꯤꯡꯗ꯭ꯔꯗꯤ ꯆꯪꯉꯣ, ꯅꯊꯧ ꯇꯧꯔꯨꯔꯣ꯫ ꯑꯗꯣ ꯏꯃꯥ, ꯁꯟꯗꯣ ꯏꯁꯤꯡ ꯈꯔ ꯌꯥꯝ ꯄꯤꯊꯛꯄꯤꯔꯝꯃꯨ, ꯍꯌꯦꯡ ꯁꯪꯒꯣꯝ ꯈꯔ ꯌꯥꯝ ꯊꯣꯛꯅꯕ꯫ ꯁꯪꯒꯣꯝ ꯈꯔ ꯌꯥꯝꯅ ꯊꯣꯛꯅꯕ ꯃꯆꯥꯁꯦ ꯄꯨꯜꯂꯝꯃꯔꯣꯏꯁꯤꯔꯣ ꯑꯗꯨꯗꯤ? ꯏꯃꯥ, ꯋꯥꯊꯤ ꯋꯥꯔꯦꯝ ꯇꯧꯅꯨꯀꯣ꯫ ꯑꯁꯤ ꯍꯥꯏꯔꯝꯂꯒ ꯆꯪꯈ꯭ꯔꯦ ꯃꯦꯝꯆꯥ꯫ ꯃꯁꯛꯁꯦ ꯍꯦꯛ ꯅꯨꯡꯁꯤꯔꯛꯇꯕ꯫ ꯃꯃꯥ ꯐꯥꯎ ꯄꯤꯖꯅꯤꯡꯗꯦ ꯍꯥꯏꯕ꯫ ꯑꯁꯤꯒꯨꯝꯕ ꯅꯨꯄꯤꯁꯤꯅ ꯍꯌꯦꯡ ꯃꯌꯨꯝ ꯄꯥꯟꯈ꯭ꯔꯒ ꯃꯅꯦꯝꯕꯣꯛꯀꯗꯣ ꯄꯤꯖꯅꯤꯡꯗꯣꯏ ꯖꯥꯠꯅꯤ ꯌꯥꯝꯅ꯫ ꯆꯂꯥꯝꯕ ꯃꯥꯒꯤ ꯑꯔꯩꯕ ꯁꯟ ꯃꯈꯩꯗꯣ ꯃꯃꯥꯅ ꯇꯛꯃꯟꯕꯗꯒꯤ ꯌꯣꯟꯊꯣꯛꯈ꯭ꯔꯒ ꯃꯤꯇꯩ ꯌꯨꯝꯖꯥꯎ ꯐꯖꯕ ꯑꯃ ꯁꯥꯔꯝꯃꯤ꯫ ꯊꯝꯆꯦꯠ ꯑꯅꯧꯕ ꯌꯨꯝꯗꯨꯒꯤ ꯃꯥꯡꯒꯣꯜꯗ ꯀꯧꯅꯥꯒꯤ ꯐꯛ ꯑꯃ ꯊꯥꯔꯗꯨꯅ ꯐꯝꯂꯒ ꯅꯣꯛꯂꯒ ꯃꯊꯟꯇ ꯍꯥꯏꯖꯔꯤ, "ꯇꯁ! ꯁꯤ ꯃꯉꯥꯏꯗꯅ ꯃꯤꯅ ꯅꯨꯡꯉꯥꯏꯕ ꯅꯨꯡꯉꯥꯏꯕ ꯍꯥꯏꯔꯤꯗꯣ꯫ ꯍꯧꯖꯤꯛꯇꯤ ꯏꯆꯥꯅꯨꯄꯥꯒꯤ ꯁꯟ ꯃꯌꯥꯝ ꯑꯃ ꯌꯣꯜꯂꯒ ꯌꯨꯝ ꯐꯖꯕ ꯑꯃ ꯁꯥꯗꯣꯛꯂꯦꯗꯣ꯫ ꯍꯧꯖꯤꯛ ꯋꯥꯠꯂꯤꯕ ꯍꯥꯏꯕꯕꯨ ꯃꯧ ꯈꯛꯇ ꯉꯥꯏꯔꯦꯕ꯫" ꯆꯂꯥꯝꯕ ꯃꯔꯦꯡꯕꯥꯟꯗ ꯈꯨꯗꯩ ꯑꯃ ꯌꯥꯟꯁꯤꯜꯂꯒ ꯑꯍꯟ ꯁꯥꯗꯨꯅ ꯆꯪꯂꯛꯂꯒ ꯈꯨꯝꯂꯛꯏ, "ꯏꯃꯥ, ꯃꯧ ꯂꯧꯔꯗꯤ ꯃꯧꯗꯨꯒꯤ ꯅꯨꯄꯥꯗꯨꯅ ꯍꯥꯠꯀꯦ ꯍꯥꯏꯔꯣꯏꯗ꯭ꯔꯣ ꯅꯆꯥꯅꯨꯄꯥ ꯂꯩꯇꯨꯝ ꯁꯥꯠꯄ ꯑꯩꯁꯦ?" "ꯍꯩ, ꯇꯥꯅꯤꯡꯗꯦ꯫ ꯑꯩꯅ ꯍꯥꯏꯕꯗꯤꯅꯦ, ꯏꯃꯧ ꯈꯛꯇ ꯉꯥꯏꯔꯦ ꯍꯥꯏꯕꯅꯤ꯫ ꯅꯉꯣꯟꯗ ꯃꯧ ꯄꯨꯁꯤꯜꯂꯛꯑꯣ ꯍꯥꯏꯕ ꯅꯠꯇꯦ꯫ ꯂꯩꯁꯥꯕꯤ ꯄꯨꯁꯤꯜꯂꯛꯑꯣ, ꯑꯗꯨꯒ ꯌꯨꯝꯁꯤꯒꯤ ꯃꯧ ꯑꯣꯏꯍꯜꯂꯣ ꯍꯥꯏꯕꯅꯤ꯫" "ꯅꯨꯄꯤꯒ ꯂꯩꯇꯦꯗ ꯏꯃꯥ꯫" "ꯅꯇꯥꯎ ꯃꯨꯈꯥꯏꯅ ꯀꯣꯏꯔꯤꯕ ꯅꯨꯄꯤꯗꯨꯒꯤ ꯃꯃꯥꯟꯅꯕꯤꯒ ꯑꯃꯠꯇ ꯂꯩꯇ꯭ꯔꯕ꯭ꯔꯥ ꯍꯥꯏꯔꯤꯁꯤꯕꯣ?" "ꯂꯩꯌꯦ, ꯂꯩꯌꯦ, ꯀꯨꯆꯨꯒ ꯃꯨꯇꯛ ꯇꯧꯕꯤ꯫ ꯉꯧꯅꯕꯅꯦꯅ ꯍꯧꯖꯤꯛ ꯁꯟꯒꯤ ꯁꯪꯒꯣꯝꯗ ꯏꯔꯨꯔꯤ ꯀꯟꯅ ꯏꯃꯥ꯫" "ꯍꯥꯏ ꯍꯥꯏ, ꯑꯗꯨꯗꯤ ꯏꯃꯧ ꯑꯣꯏꯕ ꯄꯥꯝꯗꯦꯍꯦ ꯏꯃꯥꯗꯤ꯫ ꯍꯥ, ꯑꯩꯅ ꯍꯥꯏꯕꯗꯤ ꯁꯤꯅꯤꯗ, ꯃꯨꯔꯁꯨ ꯀꯨꯂꯩ ꯀꯨꯆꯨ ꯑꯣꯏꯔꯗꯤ ꯐꯩꯌꯦ꯫ ꯑꯗꯨꯗꯒꯤ ꯂꯩꯊꯈ꯭ꯔꯗꯤ ꯏꯃꯥꯗꯤ ꯀꯨꯏꯅ ꯄꯨꯟꯁꯤꯔꯣꯏꯕ ꯏꯃꯥꯒꯤ ꯆꯂꯥꯝꯕ꯫ ꯅꯍꯥꯟꯋꯥꯏ ꯅꯄꯥꯗꯁꯨ ꯈꯪꯂꯛꯈ꯭ꯔꯕ ꯖꯥꯠꯅꯤ ꯌꯥꯝꯅ ꯑꯩꯁꯦ꯫ ꯑꯗꯨꯅ ꯏꯃꯥ ꯈꯪꯉꯤ, ꯏꯃꯧꯁꯨ ꯃꯨꯔꯕꯗꯤꯅꯦ ꯑꯩ ꯀꯨꯏꯅ ꯄꯨꯟꯁꯤꯔꯣꯏ ꯍꯥꯏꯕ꯫" "ꯑꯩꯈꯣꯏ ꯏꯃꯥꯒꯤ ꯋꯥꯇꯥꯁꯤꯅꯕꯨ ꯍꯦꯟꯅ ꯅꯨꯡꯉꯥꯏꯔꯤ ꯑꯩꯗꯤ꯫" "ꯍꯩ, ꯅꯣꯛꯀꯅꯨꯅꯦ ꯑꯉꯥꯎꯕ ꯅꯪꯕꯣ꯫" "ꯅꯣꯛꯇꯦ, ꯅꯣꯛꯇꯦ ꯑꯩ ꯏꯃꯥ꯫ ꯑꯩ ꯑꯁꯥꯏꯐꯥꯎ ꯊꯣꯛꯈꯤꯒꯦ꯫" "ꯀꯩꯗꯧꯕꯅꯣ ꯑꯃꯨꯛ ꯑꯌꯨꯛꯁꯤꯗ ꯂꯦꯡꯕꯥꯟꯗ ꯌꯥꯜꯂꯤꯕ ꯈꯨꯗꯩꯗꯨꯒ? ꯑꯍꯜꯗꯤ ꯃꯥꯟꯈ꯭ꯔꯦꯗꯀꯣ꯫ ꯆꯠꯀꯦ ꯍꯥꯏꯔꯕꯁꯨ ꯈꯨꯗꯩꯗꯨꯗꯤ ꯊꯅꯝꯃꯨꯗꯅ ꯅꯪꯕꯣ꯫ ꯃꯤꯒꯤꯗ ꯑꯃꯨꯛ ꯊꯅꯝꯂꯒ ꯀꯥꯎꯅꯅꯕꯅꯦ꯫" "ꯏꯃꯥ, ꯅꯨꯄꯤ ꯅꯣꯏꯁꯤꯗꯤ ꯅꯆꯤꯟ ꯌꯥꯝ ꯀꯟꯕꯖꯥꯠꯅꯤꯀꯣ, ꯂꯥꯏꯅ ꯁꯦꯝꯂꯛꯄ ꯃꯇꯝꯗ꯫ ꯉꯥꯡꯃꯟꯈ꯭ꯔꯦ ꯋꯥꯅꯤ꯫" ꯑꯁꯤ ꯍꯥꯏꯔꯝꯂꯒ ꯃꯥꯒꯤ ꯊꯣꯛꯄ ꯑꯗꯨꯝ ꯊꯣꯛꯈ꯭ꯔꯦ ꯆꯂꯥꯝꯕ꯫ ꯉꯁꯤꯗꯤ ꯄꯥꯈꯪ ꯑꯅꯤꯗꯨ ꯉꯥꯟꯊꯣꯏꯍꯣꯏꯒꯤ ꯈꯨꯜꯗ ꯑꯁꯨꯝ ꯀꯣꯏꯊꯣꯔꯛꯂꯝꯃꯤ꯫ ꯃꯈꯣꯏ ꯑꯅꯤꯅ ꯁꯨꯝ ꯂꯥꯛꯄꯗ ꯃꯦꯝꯆꯥꯅ ꯁꯟ ꯄꯨꯟꯊꯣꯛꯂꯤꯕꯗꯨ ꯎꯔꯝꯃꯤ꯫ ꯆꯂꯥꯝꯕ ꯄꯤꯁꯨꯝ ꯁꯨꯛꯂꯗꯨꯅ ꯌꯦꯡꯂꯒ ꯍꯥꯏꯔꯛꯏ ꯃꯨꯈꯥꯏꯗ, "ꯏꯇꯥꯎ, ꯏꯇꯥꯎ, ꯑꯁꯤꯗ ꯃꯦꯝꯆꯥꯅ ꯄꯨꯟꯊꯣꯛꯂꯤꯕ ꯁꯟꯕꯤꯁꯤꯗꯤ ꯑꯩꯒꯤ ꯁꯟꯕꯤ ꯑꯉꯥꯡꯕꯤ ꯃꯄꯤ ꯃꯆꯥꯗꯨꯅꯤꯅꯦ ꯏꯇꯥꯎ꯫" "ꯍꯣꯏꯅꯦ ꯏꯇꯥꯎ, ꯃꯥꯜꯂꯤꯅꯦ ꯁꯤꯗꯤ꯫ ꯀꯅꯥꯗꯒꯤ ꯂꯩꯔꯤꯕꯖꯥꯠꯅꯣ ꯁꯟ ꯑꯁꯤꯗꯤ? ꯌꯣꯜꯂꯛꯂꯤ ꯃꯤꯁꯛꯇꯣ ꯈꯪꯅꯤꯡꯈ꯭ꯔꯦꯗ ꯑꯩꯗꯤ꯫" "ꯍꯣꯏꯅꯦ ꯏꯇꯥꯎ, ꯈꯪꯅꯤꯡꯉꯤꯅꯦ ꯏꯇꯥꯎ꯫ ꯀꯥꯟꯅꯗꯦ, ꯁꯝꯕꯜ ꯃꯔꯨꯝꯁꯤ ꯂꯦꯞꯂꯒ ꯉꯥꯏꯍꯥꯛꯇꯪ ꯌꯦꯡꯈꯤꯁꯤ ꯏꯇꯥꯎ꯫" "ꯌꯥꯏ ꯏꯇꯥꯎ, ꯌꯦꯡꯈꯤꯁꯤ꯫" ꯃꯈꯣꯏ ꯑꯅꯤꯅ ꯁꯨꯝ ꯉꯛꯅ ꯁꯝꯕꯜ ꯃꯔꯨꯝꯗ ꯂꯨꯝꯂꯒ ꯌꯦꯡꯂꯤꯉꯩ ꯃꯦꯝꯆꯥꯅ ꯍꯥꯏꯕꯗꯨ ꯇꯥꯔꯛꯂꯝꯃꯤ꯫ "ꯍꯩ, ꯑꯉꯥꯡꯕꯤ, ꯆꯔꯨꯒꯁꯦ ꯀꯌꯥꯝ ꯌꯥꯝ ꯆꯥꯎꯅꯤ ꯅꯪꯕꯣ? ꯉꯁꯤꯗꯤ ꯁꯪꯒꯣꯝ ꯌꯥꯝ ꯊꯣꯛꯇꯦ꯫ ꯉꯔꯥꯡ ꯆꯔꯨ ꯌꯥꯝꯅ ꯆꯥꯗꯗꯅ꯫ ꯅꯪꯅ ꯁꯪꯒꯣꯝ ꯌꯥꯝ ꯊꯣꯛꯇꯗꯅ ꯑꯩꯁꯦ ꯏꯔꯨꯕ ꯀꯣꯟꯅꯗ꯭ꯔꯦꯃꯤ ꯅꯪꯕꯣ꯫ ꯊꯑꯣꯏꯀꯤ ꯃꯤꯉꯣꯟꯗꯒꯤ ꯍꯨꯔꯥꯜꯂꯒ ꯅꯪ ꯋꯥꯈꯩ ꯑꯩꯅ ꯂꯣꯏꯔꯤꯁꯦ꯫ ꯃꯔꯝ ꯈꯪꯉꯨꯀꯣ ꯅꯪ꯫ ꯊꯥ ꯑꯃ ꯍꯦꯜꯂꯛꯂꯕꯨ ꯁꯨꯛꯉꯧꯁꯨ ꯉꯧꯊꯣꯔꯛꯇꯦ꯫ ꯑꯩ ꯁꯥꯎꯅꯤꯡꯉꯤꯀꯣ ꯅꯪ ꯑꯉꯥꯡꯕꯤ ꯅꯪ꯫" ꯃꯦꯝꯆꯥꯒꯤ ꯋꯥꯗꯨꯗ ꯆꯂꯥꯝꯕ ꯁꯝꯕꯜ ꯃꯔꯨꯝꯗꯒꯤ ꯊꯣꯔꯛꯂꯒ ꯁꯥꯎꯅ ꯍꯥꯏꯔꯛꯏ, "ꯍꯦ, ꯍꯨꯔꯥꯟꯕꯤ, ꯅꯪ ꯂꯩꯔꯝꯕ ꯈꯪ!" ꯃꯦꯝꯆꯥ ꯆꯂꯥꯝꯕꯅ ꯑꯗꯨꯝ ꯂꯥꯎꯔꯛꯄꯗꯨꯗ ꯃꯃꯤꯠ ꯃꯅꯥ ꯈꯪꯊꯛ ꯊꯛꯀꯠꯈ꯭ꯔꯦ꯫ "ꯂꯩꯁꯥꯕꯤ ꯁꯟ ꯍꯨꯔꯥꯟꯕꯤ ꯑꯃ ꯉꯁꯤꯗꯤ ꯅꯨꯡꯉꯥꯏꯅꯤ, ꯅꯨꯡꯉꯥꯏꯅꯤ꯫" "ꯑꯩꯅ ꯀꯗꯥꯏꯗ ꯁꯟ ꯍꯨꯔꯥꯜꯂꯤ ꯇꯥ ꯆꯂꯥꯝꯕ?" "ꯅꯪꯅ ꯍꯧꯖꯤꯛꯇ ꯍꯥꯏꯈ꯭ꯔꯤꯕꯗꯨꯗꯤ, ꯍꯥ?" "ꯑꯩꯅ ꯍꯧꯖꯤꯛꯇ ꯍꯥꯏꯈ꯭ꯔꯁꯨ, ꯁꯤꯒꯤ ꯁꯟꯁꯤꯗꯤ ꯅꯪꯒꯤ ꯁꯟ ꯅꯠꯇꯦ ꯈꯪꯉꯕ?" "ꯀꯔꯤꯒꯤ ꯑꯩꯒꯤ ꯁꯟ ꯅꯠꯇꯗꯤ? ꯆꯍꯤ ꯀꯌꯥ ꯑꯩꯅ ꯁꯟ ꯂꯣꯏꯔꯛꯏꯁꯦ, ꯍꯥ? ꯃꯄꯨ ꯑꯩꯅ ꯑꯩꯒꯤ ꯁꯟ ꯃꯁꯛ ꯈꯪꯒꯗꯕꯅꯤ꯫ ꯑꯩ ꯀꯧꯒꯦ ꯌꯦꯡꯉꯨ꯫ ꯍꯧꯖꯤꯛ ꯌꯦꯡꯉꯨ, ꯑꯩ ꯀꯧꯒꯦ꯫ ꯑꯉꯥꯡꯕꯤ, ꯑꯉꯥꯡꯕꯤ!" ꯁꯟꯕꯤ ꯑꯉꯥꯡꯕꯤꯗꯨ ꯆꯂꯥꯝꯕꯅ ꯀꯧꯔꯛꯄꯗꯨꯗ ꯆꯔꯨ ꯆꯥꯔꯝꯕꯗꯒꯤ ꯆꯂꯥꯝꯕꯒꯤ ꯃꯅꯥꯛ ꯇꯝꯅ ꯂꯥꯛꯂꯒ ꯃꯣ ꯃꯣ ꯍꯥꯏꯗꯨꯅ ꯈꯣꯡꯂꯝꯃꯤ꯫ "ꯌꯦꯡꯉꯨ ꯇꯨ, ꯁꯤ ꯑꯩꯒꯤ ꯁꯟ ꯑꯣꯏꯕꯒꯤꯅꯤ ꯑꯩꯅ ꯀꯧꯕꯗ ꯂꯥꯛꯂꯤꯕꯁꯦ꯫ ꯍꯩ, ꯁꯟ ꯍꯨꯔꯥꯟꯕꯤ!" ꯊꯔꯣ ꯃꯄꯥꯟꯗ ꯃꯤ ꯂꯥꯡꯕ ꯃꯈꯣꯜ ꯇꯥꯕꯗꯨꯗ ꯊꯣꯔꯛꯂꯒ ꯍꯪꯂꯛꯏ, "ꯀꯩꯗꯧꯅꯔꯒꯦꯅꯦ ꯅꯣꯏꯕꯣ?" ꯆꯂꯥꯝꯕ ꯃꯦꯝꯆꯥꯗ ꯃꯈꯨꯠ ꯊꯤꯟꯗꯨꯅ ꯍꯥꯏꯔꯛꯏ, "ꯅꯆꯥꯅꯨꯄꯤ ꯑꯃꯨꯕꯤ ꯑꯊꯤꯕꯤꯁꯤꯅ ꯑꯩꯒꯤ ꯁꯟ ꯍꯨꯔꯥꯜꯂꯝꯃꯤꯅꯦ ꯏꯟꯗꯣꯟ꯫" "ꯍꯥ? ꯀꯔꯤꯕ? ꯑꯩꯒꯤ ꯏꯆꯥꯅꯨꯄꯤꯅ ꯁꯟ ꯍꯨꯔꯥꯜꯂꯝꯃꯤ ꯍꯥꯏꯕ? ꯀꯔꯤꯅꯣ ꯑꯩꯅ ꯇꯥꯔꯤꯕ ꯄꯥꯎ ꯑꯁꯤꯕꯨ ꯉꯁꯤ? ꯑꯩꯕꯨ ꯁꯟ ꯍꯨꯔꯥꯟꯕꯤ ꯂꯩꯁꯥꯕꯤꯒꯤ ꯃꯃꯥ ꯃꯤꯡꯊꯣꯜ ꯐꯪꯂꯕꯀꯣ? ꯑꯩ ꯀꯣꯛꯁꯤ ꯀꯩꯅꯣꯝ ꯇꯧꯔꯦ꯫ ꯉꯥꯏꯍꯥꯛꯇ ꯍꯤꯞꯂꯨꯈꯤꯒꯦ ꯐꯃꯨꯡꯗ꯫" ꯑꯁꯤ ꯍꯥꯏꯔꯝꯂꯒ ꯏꯃꯨꯡ ꯆꯪꯈ꯭ꯔꯦ ꯊꯔꯣ꯫ ꯆꯂꯥꯝꯕ ꯍꯧꯖꯤꯛꯁꯨ ꯁꯥꯎꯅ ꯍꯥꯏꯔꯛꯏ ꯃꯦꯝꯆꯥꯗ, "ꯍꯩ, ꯁꯛꯊꯤꯕꯤ, ꯅꯪꯕꯨ ꯀꯅꯥꯅ ꯁꯪꯒꯣꯝꯅ ꯏꯔꯨꯖꯔꯒ ꯉꯧꯊꯣꯔꯛꯀꯅꯤ ꯍꯥꯏ, ꯍꯥ? ꯑꯉꯥꯎꯕꯤ, ꯅꯪ ꯅꯁꯥꯒꯤ ꯅꯀꯣꯛ ꯄꯥꯟꯖꯗ꯭ꯔꯣ ꯅꯪ? ꯃꯤꯅ ꯄꯉꯥꯡꯗ ꯉꯥꯡꯅꯔꯒ ꯅꯪꯅ ꯊꯥꯖꯗꯅ ꯑꯩꯒꯤ ꯁꯟ ꯍꯨꯔꯥꯜꯂꯤꯕ? ꯍꯦ, ꯁꯟ ꯍꯨꯔꯥꯟꯕꯤ ꯂꯩꯁꯥꯕꯤꯁꯤꯗꯤ!" ꯑꯁꯤ ꯍꯥꯏꯔꯝꯂꯒ ꯆꯂꯥꯝꯕ ꯃꯥꯒꯤ ꯁꯟ ꯑꯉꯥꯡꯕꯤ ꯃꯄꯤ ꯃꯆꯥ ꯑꯅꯤꯗꯨ ꯆꯤꯡꯂꯒ ꯄꯨꯈ꯭ꯔꯦ꯫ ꯃꯦꯝꯆꯥ ꯂꯩꯃꯥꯏꯗ ꯉꯦꯠ ꯐꯝꯊꯗꯨꯅ ꯀꯞꯂꯗꯨꯅ ꯍꯥꯏꯔꯝꯃꯤ, "ꯅꯣꯏꯅ ꯑꯩꯕꯨ ꯀꯨꯆꯨ ꯃꯨꯏ ꯊꯤ ꯍꯥꯏꯗꯨꯅ ꯅꯣꯛꯅꯕꯤꯔꯝꯗ꯭ꯔꯕꯗꯤ ꯑꯩꯁꯨ ꯂꯩꯁꯥꯕꯤ ꯁꯟ ꯍꯨꯔꯥꯟꯕꯤ ꯃꯤꯡꯊꯣꯜ ꯐꯪꯂꯣꯏꯀꯣ꯫ ꯄꯨꯝꯅꯃꯛꯁꯦ ꯑꯩꯅ ꯑꯄꯪꯕꯤ ꯑꯣꯏꯔꯨꯕꯒꯤ ꯃꯍꯩꯅꯤ꯫ ꯑꯩ ꯉꯁꯤꯗꯒꯤ ꯃꯤꯅ ꯊꯤ ꯀꯨꯆꯨ ꯃꯨꯏ ꯍꯥꯏꯔꯕꯁꯨ ꯃꯤꯒꯤ ꯁꯟ ꯍꯨꯔꯥꯜꯂꯒ ꯏꯔꯨꯈ꯭ꯔꯔꯣꯏꯀꯣ ꯑꯩ꯫ ꯉꯧꯁꯨ ꯉꯧꯊꯣꯔꯛꯇꯦ, ꯍꯦꯟꯅ ꯑꯗꯨꯝ ꯃꯨꯁꯤꯜꯂꯦ꯫ ꯑꯩ ꯏꯀꯥꯏꯕꯅ ꯁꯤꯔꯦꯗ ꯑꯩ꯫ ꯂꯩꯕꯥꯛ ꯃꯆꯥ ꯁꯥ ꯁꯛꯊꯤ ꯍꯥꯏꯗꯅ ꯃꯤꯒꯤ ꯃꯔꯜ ꯍꯨꯔꯥꯜꯂꯒ ꯉꯧꯍꯟꯒꯦ ꯈꯜꯂꯨꯅꯨꯀꯣ꯫ ꯅꯠꯇ꯭ꯔꯕꯗꯤ ꯉꯁꯤ ꯂꯩꯁꯥꯕꯤ ꯁꯟ ꯍꯨꯔꯥꯟꯕꯤ ꯃꯤꯡꯊꯣꯜ ꯐꯪꯂꯤꯕꯁꯦ ꯅꯣꯏꯁꯨ ꯐꯪꯖꯅꯤ꯫